Hello viewers, welcome back to my channel, PK ꯄꯣꯊꯥꯃꯤꯟꯅꯁꯤ ꯈꯪꯃꯤꯟꯅꯁꯤ꯫ ꯃꯌꯥꯝꯅ ꯂꯥꯏꯚ ꯊꯥꯔꯔꯣꯏꯗ꯭ꯔꯥ ꯍꯥꯏꯅ, ꯑꯩ ꯁꯝꯕꯨ ꯍꯥꯠꯍꯧꯗ꯭ꯔꯦ꯫ ꯍꯜꯂꯛꯄ ꯀꯨꯏꯗ꯭ꯔꯤ꯫ ꯃꯌꯥꯝꯅ ꯂꯥꯏꯚ ꯊꯥꯁꯦꯅ ꯀꯃꯦꯟ ꯌꯥꯝ ꯄꯤꯅꯔꯛꯄ, ꯃꯦꯁꯦꯖ ꯌꯥꯝ ꯊꯥꯕꯤꯔꯛꯄꯗꯒꯤ ꯁꯨꯝ ꯑꯩꯁꯨ ꯅꯨꯡꯉꯥꯏꯇꯅ ꯊꯥꯖꯔꯦ꯫ ꯑꯣꯀꯦ, ꯑꯗꯨꯅꯗꯤ ꯃꯌꯥꯝ ꯑꯣꯟꯂꯥꯏꯟꯗ ꯂꯩꯕ ꯃꯈꯩ ꯊꯣꯛꯄꯤꯔꯛꯑꯣ꯫ ꯑꯗꯨꯒ ꯉꯁꯤꯗꯤ ꯀꯩꯅꯣꯝ ꯍꯥꯏꯖꯒꯦ꯫ ꯑꯣꯀꯦ꯫ *121Okay. Everyone, welcome back to my channel. ꯌꯥꯝ ꯊꯣꯛꯄꯤꯔꯝꯃꯦ, ꯌꯥꯝ ꯅꯨꯡꯉꯥꯏ꯫ ꯃꯌꯥꯝꯅ ꯂꯥꯏꯚ ꯊꯥꯁꯤ, ꯂꯥꯏꯚ ꯊꯥꯁꯤ ꯍꯥꯏꯕꯗꯨꯒꯤ ꯁꯨꯝ ꯊꯣꯛꯆꯔꯛꯑꯕ ꯍꯥꯏꯇꯥꯔꯦ꯫ ꯑꯗꯨꯅ, ꯑꯣꯀꯦ, ꯑꯩ ꯀꯩꯅꯣꯝꯇ ꯌꯦꯡꯖꯒꯦ꯫ *121 #1#. ꯁꯂꯥꯝ ꯅꯝꯕꯤ, ꯍꯥꯏ ꯕ꯭ꯔꯣ꯫ ꯑꯣꯀꯦ, ꯍꯥꯏ꯫ ꯅꯅꯥꯎ ꯃꯣꯏꯔꯥꯡꯆꯥ, ꯀꯩꯒꯤꯅꯣ ꯁꯤꯕꯨ ꯏꯌꯥꯝꯕ? ꯍꯥꯏꯕꯗꯤ ꯂꯥꯏꯚꯁꯤꯔꯣ ꯀꯩꯒꯤꯅꯣ? ꯇꯣꯄꯤꯛ ꯍꯪꯕꯤꯔꯤꯕ꯭ꯔꯥ ꯀꯩꯅꯣ? ꯑꯩ ꯚꯥꯞ ꯇꯥꯗ꯭ꯔꯦ꯫ ꯀꯩꯒꯤꯅꯣ ꯍꯥꯏꯕꯁꯦ ꯀꯔꯤꯕꯨ ꯈꯨꯝꯁꯤꯒꯦ ꯍꯥꯏꯕ ꯆꯥꯡ ꯂꯩꯔꯦ꯫ ꯑꯣꯀꯦ, ꯑꯣꯀꯦ꯫ ꯉꯥꯛꯇꯪ ꯇꯠꯈꯤꯕ ꯃꯥꯜꯂꯦ, ꯆꯞꯈꯤꯕ ꯃꯥꯜꯂꯦ꯫ ꯔꯕꯤ ꯊꯣꯛꯆꯣꯝ ꯃꯩꯇꯩ, ꯀꯔꯤ ꯏꯟꯁꯥꯡ ꯆꯥꯔꯒꯦ? ꯏꯔꯣꯝꯕ ꯆꯥꯖꯔꯦ꯫ ꯀꯔꯤ ꯃꯊꯦꯜ ꯆꯥꯔꯒꯦ ꯕ꯭ꯔꯣ? ꯏꯔꯣꯝꯕ ꯆꯥꯔꯦ꯫ ꯑꯣꯀꯦ꯫ ꯉꯁꯤꯗꯤ ꯑꯩꯅ ꯂꯥꯏꯚ ꯀꯩꯅꯣ ꯑꯣꯏꯅ ꯃꯌꯥꯝꯅ ꯍꯪꯕꯤꯅꯤꯡꯕꯗꯣ ꯂꯥꯏꯚ ꯐꯣꯟ ꯏꯟ ꯑꯣꯏꯅ ꯇꯧꯁꯦ ꯍꯥꯏꯇꯥꯔꯦꯀꯣ꯫ ꯑꯩ ꯅꯝꯕꯔ ꯄꯤꯖꯔꯛꯀꯦ꯫ ꯍꯧꯖꯤꯛ ꯑꯩꯅ ꯄꯥꯏꯔꯤꯕ ꯐꯣꯟꯁꯤꯗ ꯁꯨꯝ ꯂꯥꯎꯠ ꯊꯝꯃꯒ ꯃꯌꯥꯝꯅ ꯍꯪꯕꯤꯔꯛꯄꯁꯤꯡꯗꯣ ꯀꯣꯜ ꯇꯧꯕꯤꯔꯀꯥꯟꯗ, ꯑꯗꯨꯒ ꯍꯪꯕꯤꯔꯛꯄꯁꯤꯡꯗꯣ ꯑꯗꯨ ꯑꯗꯨꯝ ꯌꯥꯏ, ꯑꯗꯨꯒ ꯀꯃꯦꯟ ꯊꯥꯕꯤꯔꯛꯑꯁꯨ ꯌꯥꯏ꯫ ꯑꯗꯨꯃꯥꯏꯅ ꯇꯧꯁꯦ꯫ ꯈꯤꯇꯪ ꯃꯌꯥꯝꯒꯤ ꯅꯨꯡꯉꯥꯏꯅꯕ ꯑꯩ ꯅꯝꯕꯔ ꯑꯝꯇꯪ ꯄꯤꯖꯔꯛꯀꯦ꯫ ꯅꯦꯠ ꯅꯨꯡꯉꯥꯏꯇꯦ꯫ ꯑꯣꯀꯦ, ꯍꯧꯖꯤꯛꯁꯨ ꯅꯨꯡꯉꯥꯏꯇ꯭ꯔꯤꯕ꯭ꯔꯥ? ꯍꯧꯖꯤꯛ ꯈꯔ ꯐꯔꯝꯃꯗꯧꯕ ꯃꯥꯜꯂꯦ꯫ ꯑꯩ ꯁꯣꯝꯗ ꯀꯩꯅꯣꯝꯃ ꯌꯦꯡꯉꯝꯕꯒꯤꯅꯤ꯫ ꯍꯧꯖꯤꯛ ꯍꯧꯖꯤꯛ ꯁꯨꯝ ꯂꯥꯏꯚ ꯑꯣꯏꯅ, ꯂꯥꯏꯚ ꯐꯣꯟ-ꯏꯟ ꯑꯣꯏꯅ ꯇꯧꯁꯦ ꯍꯥꯏꯇꯥꯔꯦꯀꯣ꯫ ꯉꯁꯤꯒꯤ ꯑꯣꯏꯅꯗꯤ ꯃꯌꯥꯝꯅ ꯍꯪꯕꯤꯅꯤꯡꯕꯁꯤꯡꯗꯨ ꯁꯨꯝ ꯍꯪꯕꯤꯔꯛꯄ ꯌꯥꯒꯅꯤ꯫ ꯑꯩ ꯅꯝꯕꯔ ꯑꯃ ꯊꯝꯖꯔꯛꯀꯦ ꯁꯤꯗ, 8974451447꯫ ꯁꯤꯗ ꯁꯨꯝ ꯃꯌꯥꯝꯅ ꯍꯪꯕꯤꯅꯤꯡꯕꯁꯤꯡꯗꯣ, ꯑꯩꯈꯣꯏꯒꯤ ꯏꯕꯗ ꯚꯥꯞ ꯇꯥꯗꯕꯁꯤꯡꯗꯣ, ꯑꯩ ꯅꯝꯕꯔ ꯑꯃꯨꯛꯀ ꯍꯥꯏꯖꯔꯛꯀꯦꯀꯣ꯫ ꯀꯅꯥꯅꯣꯝꯇ ꯏꯁꯤꯟꯕꯤꯔꯒꯗꯤ ꯅꯨꯡꯉꯥꯏꯒꯅꯤ꯫ 8974451447 ꯍꯥꯏꯔꯤꯕ ꯅꯝꯕꯔꯁꯤꯗ ꯁꯨꯝ ꯍꯧꯖꯤꯛ ꯂꯥꯏꯚ ꯑꯣꯏꯅ ꯃꯌꯥꯝꯅ ꯍꯪꯕꯤꯅꯤꯡꯕꯁꯤꯡꯗꯣ ꯀꯣꯜꯗ ꯇꯧꯕꯤꯔꯛꯄ ꯌꯥꯅꯤ ꯍꯥꯏꯇꯥꯔꯦꯀꯣ꯫ ꯑꯗꯨꯒ ꯀꯃꯦꯟꯗ ꯏꯕꯤꯔꯛꯄꯁꯨ ꯁꯨꯝ ꯈꯨꯝꯖꯔꯛꯀꯦ꯫ ꯑꯗꯨꯒ ꯀꯣꯜꯗ ꯍꯪꯕꯤꯔꯛꯑꯒ ꯋꯥꯔꯤ ꯋꯥꯇꯥꯏ ꯁꯥꯟꯅꯕꯁꯨ ꯁꯨꯝ ꯄꯥꯎꯁꯤꯗ ꯂꯣꯏꯅ ꯐꯥꯎꯅꯔꯒ ꯃꯌꯥꯝ ꯂꯣꯏꯅ ꯇꯥꯃꯤꯟꯅꯁꯦ ꯍꯥꯏꯇꯥꯔꯦꯀꯣ꯫ ꯀꯔꯤ ꯏꯟꯁꯥꯡ ꯆꯥꯔꯒꯦ? ꯑꯣꯀꯦ꯫ ꯀꯀꯥ, ꯃꯤꯠ ꯑꯣꯏꯒꯤ ꯃꯅꯨꯡꯗ ꯁꯝꯕ꯭ꯔꯨ ꯊꯨꯡꯕꯁꯦ ꯀꯃꯥꯏꯅ ꯇꯧꯒꯦ? ꯁꯝꯕ꯭ꯔꯨꯒꯤ ꯃꯇꯥꯡꯁꯤꯗꯤ ꯑꯩ ꯇꯥꯡꯀꯛ ꯅꯥꯏꯅ ꯁꯟꯗꯣꯛꯆꯒꯦ, ꯑꯩ ꯍꯥꯏꯖꯔꯛꯄꯗꯨꯅꯤ꯫ ꯑꯗꯨꯅ ꯑꯩꯅ ꯄꯜꯂꯛꯇ꯭ꯔꯤꯕ ꯃꯈꯩꯁꯤꯡꯗꯣ ꯂꯣꯏꯅ ꯂꯥꯛꯀꯗꯕ ꯉꯥꯛꯇꯅꯤ꯫ ꯑꯗꯨꯅ ꯁꯝꯕ꯭ꯔꯨꯒꯤ ꯃꯇꯥꯡꯁꯤꯃꯗꯤ ꯑꯩ ꯂꯥꯏꯚꯇ ꯊꯝꯖꯔꯣꯏꯒꯦ, ꯋꯥꯔꯧꯕꯤꯕ ꯌꯥꯗꯦꯀꯣ꯫ ꯍꯥꯏꯕꯗꯤ ꯁꯤꯗ ꯂꯣꯏꯅ ꯈꯪꯗꯣꯛꯈ꯭ꯔꯒꯗꯤ ꯃꯊꯛ ꯑꯩꯒꯤ ꯁꯣꯝꯗ ꯕ꯭ꯂꯣꯛ ꯑꯣꯏꯅ ꯁꯦꯝꯕꯒꯤ ꯃꯊꯧ ꯇꯥꯗ꯭ꯔꯦꯅ ꯈꯟꯖꯩ꯫ ꯑꯗꯨꯅ ꯑꯩ ꯁꯝꯕ꯭ꯔꯨꯒꯤ ꯃꯇꯥꯡꯁꯤꯗꯤ ꯑꯩ ꯉꯁꯥꯏ ꯍꯥꯏꯖꯕꯗꯨꯅꯦ, ꯇꯥꯡꯀꯛꯇꯨ ꯂꯣꯏꯔꯦ ꯍꯥꯏꯔ ꯀꯥꯟꯗ ꯑꯗꯨ ꯌꯥꯎꯍꯧꯗꯕꯁꯤꯡꯗꯤ ꯁꯨꯝ ꯇꯥꯟꯅꯁꯤ ꯌꯥꯏ ꯍꯥꯏꯕꯀꯣ꯫ ꯂꯥꯏꯚꯇꯁꯨ ꯁꯨꯝ ꯇꯥꯟꯅꯁꯤ, ꯑꯩ ꯑꯗꯨꯒꯤ ꯂꯥꯏꯚꯁꯨ ꯊꯝꯖꯔꯛꯈꯤꯒꯦ ꯁꯝꯕ꯭ꯔꯨꯒꯤ ꯃꯇꯥꯡꯒꯤꯁꯨ꯫ ꯀꯀꯥ, ꯊꯥꯡꯖ ꯄꯣꯛꯄ ꯈꯗꯥꯡꯗ ꯁꯝꯕ꯭ꯔꯨ ꯊꯣꯛꯄꯁꯦ ꯐꯕ꯭ꯔꯥ ꯐꯠꯇꯕ꯭ꯔꯥ? ꯁꯝꯕ꯭ꯔꯨꯒꯤ ꯃꯇꯥꯡꯁꯦ ꯑꯩ ꯑꯝꯇ ꯍꯥꯏꯖꯔꯣꯏꯒꯦ, ꯋꯥꯔꯧꯕꯤꯕ ꯌꯥꯗꯦ꯫ ꯁꯥꯏꯈꯣꯝ ꯁꯅꯥꯊꯣꯏ ꯁꯅꯥ, ꯕ꯭ꯔꯣꯁꯦ ꯀꯗꯥꯏꯗꯒꯤꯅꯣ? ꯑꯩ ꯍꯩꯔꯣꯛꯇꯒꯤꯅꯦ, ꯂꯨꯋꯥꯡ ꯃꯄꯔꯤ꯫ ꯑꯣꯀꯦ꯫ ꯍꯥꯏꯗꯤ ꯑꯩ ꯇꯥꯡꯀꯛ ꯅꯥꯏꯅ ꯉꯁꯤ ꯁꯟꯗꯣꯛꯏꯗꯨꯅ ꯂꯣꯏꯕ ꯅꯠꯇꯦ, ꯇꯥꯡꯀꯛꯁꯦ ꯑꯦꯄꯤꯁꯣꯠ ꯃꯔꯤ ꯃꯉꯥꯃꯨꯛ ꯇꯥꯔꯛꯄ ꯌꯥꯏ ꯍꯥꯏꯇꯥꯔꯦꯀꯣ꯫ ꯃꯁꯤꯗ ꯂꯣꯏꯅ ꯌꯥꯎꯔꯝꯒꯅꯦꯅ ꯈꯜꯂꯦ꯫ ꯑꯗꯨꯅ ꯑꯗꯨꯝ ꯌꯦꯡꯃꯤꯟꯅꯁꯤ ꯁꯤꯗ꯫ ꯕ꯭ꯔꯣ, ꯁꯟꯗꯦꯗ ꯄꯣꯛꯄꯁꯦ ꯀꯩ ꯂꯩꯒꯦ? ꯁꯟꯗꯦꯗ ꯄꯣꯛꯄ ꯀꯩ ꯂꯩꯒꯦ ꯍꯥꯏꯁꯦ ꯀꯔꯤ ꯃꯇꯥꯡꯒꯤ ꯈꯪꯕꯤꯅꯤꯡꯕꯗꯨ ꯑꯗꯨꯝ ꯍꯥꯏꯕꯤꯔꯛꯑꯣ꯫ ꯁꯂꯥꯝꯄ ꯈꯤꯇꯪ ꯍꯥꯏꯕꯤꯌꯣ, ꯁꯝꯕ꯭ꯔꯨꯒꯤꯗꯣ ꯁꯝꯂꯞꯄ ꯈꯔ ꯍꯥꯏꯕꯤꯌꯣ꯫ ꯑꯣ, ꯋꯥꯔꯧꯕꯤꯕ ꯌꯥꯗꯦ, ꯑꯩ ꯇꯥꯡꯀꯛ ꯅꯥꯏꯅ ꯁꯟꯗꯣꯔꯛꯀꯗꯕ ꯉꯥꯛꯇꯅꯦ, ꯑꯗꯨꯅ ꯑꯗꯨꯃꯗꯤ ꯉꯥꯏꯃꯤꯟꯅꯔꯁꯦ꯫ ꯍꯌꯦꯡꯁꯤ ꯁꯟꯗꯦꯅꯤꯅ ꯍꯌꯦꯡꯁꯤꯃ ꯆꯌꯣꯜꯒꯤ ꯔꯥꯁꯤꯐꯣꯜ ꯄꯥꯏꯖꯔꯛꯑꯒꯅꯤ, ꯑꯗꯨꯒ ꯃꯟꯗꯦ, ꯇ꯭ꯌꯨꯁꯗꯦ, ꯋꯦꯅꯁꯗꯦ ꯂꯣꯏꯗ꯭ꯔꯤ ꯐꯥꯎꯕ ꯁꯨꯝ ꯑꯩ ꯁꯝꯕ꯭ꯔꯨꯒꯤ ꯉꯥꯛꯇ ꯃꯊꯪ ꯃꯊꯪ ꯂꯣꯏ ꯄꯥꯏꯖꯔꯛꯑꯅꯤ ꯍꯥꯏꯇꯥꯔꯦꯀꯣ꯫ ꯀꯔꯤꯝꯇ ꯋꯥꯕꯤꯒꯅꯣ ꯃꯌꯥꯝ꯫ ꯍꯦꯜꯂꯣ ꯑꯣꯖꯥ ꯔꯥꯖꯀꯨꯃꯥꯔ ꯈꯨꯝꯗ꯭ꯔꯥꯝ꯫ ꯑꯣꯀꯦ, ꯍꯦꯜꯂꯣ ꯔꯥꯖꯀꯨꯃꯥꯔ꯫ ꯑꯗꯨꯅꯦ, ꯍꯧꯖꯤꯛ ꯂꯥꯏꯚ ꯑꯣꯏꯅ ꯀꯣꯜ ꯇꯧꯕꯤꯔꯛꯄ ꯌꯥꯒꯅꯤ꯫ ꯑꯗꯨ ꯑꯦꯛꯁꯦꯞ ꯁꯝꯕ꯭ꯔꯨꯒꯤ ꯅꯠꯇꯕ ꯑꯣꯏꯅ ꯍꯪꯕꯤꯔꯛꯑꯣ꯫ ꯑꯇꯣꯞꯄꯒꯤꯗꯤ ꯍꯥꯟꯅ ꯗꯥꯎꯠ ꯂꯩꯕ ꯈꯣꯠꯄꯁꯤꯡꯗꯣ ꯁꯨꯝ ꯇꯥꯟꯅꯁꯦ꯫ ꯀꯃꯦꯟꯗ ꯑꯣꯏꯔꯁꯨ ꯌꯥꯔꯦ, ꯑꯗꯨꯒ ꯀꯣꯜ ꯇꯧꯕꯤꯔꯛꯑꯁꯨ ꯌꯥꯔꯦ, ꯍꯧꯖꯤꯛ ꯑꯩꯅ ꯄꯤꯖꯈꯤꯕ ꯅꯝꯕꯔꯗꯨꯗꯀꯣ꯫ ꯀꯗꯥꯏ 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 ꯌꯧꯈ꯭ꯔꯦ? ꯄꯥꯝꯕꯣꯝ ꯑꯅꯤꯃꯛ ꯆꯣꯡꯕꯁꯦ ꯀꯩꯗꯧꯒꯦ? ꯀꯩꯁꯨ ꯇꯧꯔꯣꯏꯗ, ꯂꯣꯏ ꯆꯣꯡꯅꯕꯅꯦ, ꯑꯩꯁꯨ ꯌꯥꯝ ꯇꯣꯏꯅ ꯆꯣꯡꯉꯦ꯫ ꯕꯦꯕꯤ ꯂꯥꯏꯁ꯭ꯔꯝ, ꯍꯩꯔꯣꯛ ꯀꯗꯥꯏ ꯖꯒꯥꯗꯒꯤꯅꯣ? ꯍꯩꯔꯣꯛ ꯒꯦꯠ ꯃꯌꯥꯗꯒꯤꯅꯦ, ꯕꯦꯕꯤ꯫ ꯂꯨꯋꯥꯡ ꯃꯄꯥꯔꯤ, ꯊꯔꯁꯗꯦꯗ ꯄꯣꯛꯄ ꯁꯤ ꯌꯥꯝ ꯍꯩꯊꯣꯏ ꯁꯤꯡꯊꯣꯏꯒꯜꯂꯤ ꯍꯥꯏ, ꯆꯨꯝꯕ꯭ꯔꯣ? ꯑꯣꯀꯦ, ꯆꯨꯝꯃꯦ, ꯆꯨꯝꯃꯦ꯫ ꯅꯥꯎꯔꯦꯝ ꯁꯨꯔꯖ, ꯆꯥꯛ ꯆꯥꯔꯕ ꯇꯥꯃꯣꯁꯦ? ꯃꯕꯨꯛ ꯐꯕ ꯐꯠꯇꯕ ꯑꯃꯗꯤ ꯀꯩ ꯂꯩꯒꯦꯗꯣ ꯍꯥꯏꯕꯤꯌꯨ, ꯕꯕꯤꯅꯥ꯫ ꯀꯔꯤ ꯃꯇꯥꯡꯒꯤꯅꯣ ꯁꯤꯁꯦ? ꯑꯩ ꯒ꯭ꯌꯥꯟ ꯇꯥꯗ꯭ꯔꯦ꯫ ꯆꯥ ꯑꯉꯧꯕ ꯊꯣꯡꯕ ꯑꯁꯤ ꯐꯠꯇꯕ꯭ꯔꯥ? ꯆꯥꯒꯤꯁꯨ ꯁꯝꯕ꯭ꯔꯨꯒꯤ ꯍꯦꯛ ꯂꯣꯏꯕꯒ ꯑꯩ ꯆꯥꯒꯤꯁꯨ ꯄꯥꯏꯖꯔꯛꯑꯅꯤꯀꯣ꯫ ꯁꯨꯝ ꯃꯌꯥꯝꯅ ꯃꯇꯝ ꯀꯨꯏꯅꯗꯒꯤ ꯍꯪꯕꯤꯔꯛꯄ ꯃꯌꯥꯝꯁꯤꯡꯗꯣ ꯑꯩ ꯃꯄꯨꯡ ꯐꯥꯅ ꯁꯟꯗꯣꯛꯆꯒꯦꯅ ꯁꯨꯝ ꯃꯇꯝ ꯈꯔ ꯉꯥꯏꯖꯔꯝꯕꯅꯦ, ꯑꯗꯨꯕꯨ ꯍꯧꯖꯤꯛꯇꯤ ꯁꯟꯗꯣꯛꯂꯅꯤ, ꯂꯥꯛꯑꯒꯅꯤꯀꯣ꯫ ꯀꯨꯊꯤ ꯌꯦꯡꯕ ꯍꯩꯕꯤꯕ꯭ꯔꯥ ꯀꯀꯥ? ꯑꯩ ꯀꯨꯊꯤ ꯌꯦꯡꯕ ꯍꯩꯖꯗꯦ, ꯀꯨꯊꯤ ꯌꯦꯡꯕ ꯍꯩꯖꯗꯦ꯫ ꯃꯌꯥꯝꯅ ꯀꯨꯊꯤ ꯌꯦꯡꯕ ꯍꯩꯕꯅ ꯌꯥꯝ ꯈꯟꯅꯔꯦ, ꯑꯩ ꯀꯨꯊꯤ ꯌꯦꯡꯕ ꯍꯩꯖꯗꯦ꯫ ꯁꯨꯝ ꯑꯩ ꯁꯦꯡꯅ ꯍꯥꯏꯗꯣꯛꯆꯒꯦ꯫ ꯑꯣꯀꯦ꯫ ꯑꯃꯨꯛꯀ ꯅꯝꯕꯔ ꯄꯤꯖꯒꯦ꯫ ꯍꯧꯖꯤꯛ ꯍꯧꯖꯤꯛ ꯁꯨꯝ ꯂꯥꯏꯚ ꯐꯣꯟ ꯏꯟ ꯑꯣꯏꯅ ꯇꯧꯕꯤꯅꯤꯡꯕ ꯂꯩꯔꯒꯁꯨ ꯑꯩꯅ ꯄꯤꯖꯔꯤꯕ ꯅꯝꯕꯔ 8974451447꯫ ꯑꯃꯨꯛꯀ ꯍꯥꯏꯖꯒꯦ, 74451447꯫ ꯁꯤ ꯅꯝꯕꯔꯁꯤꯗ ꯍꯧꯖꯤꯛ ꯍꯧꯖꯤꯛ ꯂꯥꯏꯚ ꯑꯣꯏꯅ ꯁꯨꯝ ꯀꯣꯜ ꯇꯧꯕꯤꯔꯛꯑꯒꯁꯨ ꯁꯨꯝ ꯃꯌꯥꯝꯒ ꯋꯥꯔꯤ ꯋꯥꯇꯥꯏ ꯁꯥꯟꯅꯕꯗꯣ ꯌꯥꯅꯤꯀꯣ꯫ ꯑꯗꯨꯒ ꯕꯦꯕꯤꯅꯥ ꯀꯦ ꯍꯥꯏ, ꯁꯟꯗꯦꯗ ꯄꯣꯛꯄꯁꯦ ꯑꯝꯇ ꯍꯥꯏꯕꯤꯌꯣ꯫ ꯁꯟꯗꯦꯗ ꯄꯣꯛꯄ ꯈꯔ ꯑꯄꯥꯝꯕ ꯊꯕꯛꯇꯣ ꯊꯦꯡꯅ ꯊꯦꯡꯅ ꯐꯪꯒꯜꯂꯦ ꯍꯥꯏꯅ ꯂꯩꯕꯅꯤ꯫ ꯁꯂꯥꯝ ꯅꯝꯕꯤ, ꯕ꯭ꯔꯣ, ꯅꯨꯄꯥꯒꯤꯅ ꯀꯩꯅꯥ, ꯅꯨꯄꯤꯒꯤꯅ ꯇꯨꯂꯥ ꯀꯩꯗꯧꯔꯒꯦ? ꯀꯩꯗꯧꯔꯒꯦ? ꯑꯣꯀꯦ, ꯑꯣꯀꯦ, ꯅꯍꯥꯟꯁꯨ ꯑꯩ ꯍꯥꯏꯖꯍꯧꯗ꯭ꯔꯦ, ꯅꯍꯥꯟꯒꯤꯗꯤ ꯑꯩ ꯍꯥꯏꯕ ꯌꯥꯗꯦ, ꯑꯗꯨꯅ ꯍꯥꯏꯖꯈꯤꯗꯕꯅꯤ꯫ ꯑꯗꯣ ꯉꯁꯤꯗꯤ ꯍꯥꯏꯖꯒꯦ꯫ ꯍꯧꯖꯤꯛ ꯍꯥꯏꯔꯤꯁꯦ ꯅꯨꯄꯥꯒꯤꯅ ꯀꯩꯅꯥ, ꯅꯨꯄꯤꯒꯤꯅ ꯇꯨꯂꯥ ꯍꯥꯏꯕꯅꯦꯕꯀꯣ꯫ ꯅꯨꯄꯥꯒꯤꯅ ꯀꯩꯅꯥ, ꯅꯨꯄꯤꯒꯤꯅ ꯇꯨꯂꯥ꯫ ꯀꯟꯌꯥ ꯇꯨꯂꯥ, ꯀꯩꯅꯥ ꯇꯨꯂꯥ, ꯀꯟꯌꯥ ꯇꯨꯂꯥ꯫ ꯀꯩꯅꯥ꯫ ꯀꯟꯌꯥꯒ, ꯅꯨꯄꯥꯅ ꯀꯟꯌꯥ, ꯅꯨꯄꯤꯅ ꯇꯨꯂꯥꯁꯤ ꯈꯤꯇꯪ ꯆꯥꯟꯅꯗꯦ꯫ ꯆꯥꯟꯅꯗꯦꯀꯣ꯫ ꯃꯨꯇꯨꯝ ꯕꯦꯅꯥ, ꯁꯟꯗꯦ ꯄꯣꯛꯄꯩ ꯑꯝꯇ ꯍꯥꯏꯕꯤꯔꯣ꯫ ꯑꯩ ꯍꯥꯏꯖꯔꯕꯅꯦ ꯁꯟꯗꯦꯒꯤꯁꯦ꯫ ꯈꯔ ꯃꯥꯒꯤ ꯃꯒꯨꯟꯗꯤ ꯌꯥꯝ ꯌꯥꯝꯈ꯭ꯔꯦꯀꯣ꯫ ꯑꯗꯨ ꯄꯨꯡꯐꯝꯒꯤꯁꯨ ꯃꯈꯥ ꯌꯥꯝ ꯄꯣꯟꯕꯅꯦ꯫ ꯑꯣꯀꯦ, ꯁꯥꯏꯈꯣꯝ ꯁꯅꯥꯊꯣꯏ, ꯂꯥꯏꯔꯤꯛ ꯄꯥꯅꯤꯡꯅꯕ ꯄꯥꯎꯇꯥꯛ ꯑꯃꯇ ꯄꯤꯕꯤꯌꯨ꯫ ꯑꯣꯀꯦ, ꯂꯥꯏꯔꯤꯛ ꯄꯥꯅꯤꯡꯅꯕ ꯄꯥꯎꯇꯥꯛꯁꯤꯗꯤ ꯅꯝꯕꯔ 1, ꯍꯧꯖꯤꯛ ꯃꯇꯝꯁꯤꯒꯤ ꯐꯣꯟ ꯈꯔ ꯈꯔ ꯊꯥꯗꯣꯛꯄꯤꯌꯣ, ꯐꯣꯟꯒꯤ ꯋꯥꯈꯜ꯫ ꯑꯗꯨꯒ ꯑꯇꯣꯞ ꯑꯇꯣꯞꯄ ꯂꯥꯏꯔꯤꯛꯀꯤ ꯋꯥꯈꯜ ꯆꯤꯀꯛ ꯆꯪꯅꯕ ꯁꯨꯝ ꯍꯣꯠꯅꯕꯤꯌꯣ, ꯃꯥꯏꯟ ꯀꯟꯁꯦꯟꯇ꯭ꯔꯦꯁꯟ ꯈꯔ ꯇꯝꯕꯤꯌꯣ꯫ ꯁꯤꯃ ꯍꯥꯏꯖꯒꯦ꯫ ꯑꯗꯨꯒ ꯑꯇꯩꯗꯨꯗꯤ ꯃꯈꯥ ꯇꯥꯅ ꯑꯃꯨꯛ ꯊꯦꯡꯅꯁꯦ꯫ ꯑꯅꯤꯜ ꯀꯨꯃꯥꯔ ꯐꯨꯔꯤꯠꯁꯪꯕꯝ, ꯇ꯭ꯌꯨꯁꯗꯦꯗ ꯄꯣꯛꯄ ꯅꯨꯄꯥꯒꯤꯁꯨ ꯈꯔ ꯍꯥꯏꯕꯤꯌꯨ꯫ ꯑꯩ ꯄꯣꯛꯄ ꯅꯨꯃꯤꯠꯀꯤ ꯃꯇꯨꯡ ꯏꯟꯅ ꯄꯤꯕ ꯐꯣꯜꯗꯣ ꯕ꯭ꯂꯣꯛ ꯊꯥꯒꯠꯆꯈ꯭ꯔꯕꯅꯦ꯫ ꯈꯤꯇꯪ ꯈꯤꯇꯪ ꯌꯦꯡꯕꯤꯔꯒꯗꯤ ꯌꯥꯝ ꯅꯨꯡꯉꯥꯏꯖꯅꯤ꯫ ꯑꯝꯇꯪ ꯌꯦꯡꯕꯤꯌꯨ, ꯑꯗꯨꯗ ꯗꯥꯎꯠ ꯂꯩꯔꯒꯗꯤ ꯑꯩ ꯁꯨꯝ ꯍꯥꯏꯖꯔꯛꯀꯦ꯫ ꯔꯟꯖꯤꯇꯥ ꯋꯥꯏꯔꯣꯛꯄꯝ, ꯇꯥꯃꯣ ꯋꯦꯅꯁꯗꯦꯗ ꯄꯣꯛꯄꯁꯦ, ꯑꯁ, ꯅꯨꯃꯤꯠ ꯀꯌꯥꯗ ꯍꯥꯏꯔꯛꯑꯦ? ꯁꯟꯗꯦ, ꯃꯟꯗꯦ, ꯇ꯭ꯌꯨꯁꯗꯦ, ꯋꯦꯅꯁꯗꯦ, ꯊꯔꯁꯗꯦ, ꯐ꯭ꯔꯥꯏꯗꯦ, ꯁꯦꯇꯔꯗꯦ ꯂꯣꯏꯅ ꯑꯩ ꯌꯥꯎꯖꯔꯕꯅꯦ꯫ ꯑꯗꯨꯕꯨ ꯑꯝꯇꯪ ꯕ꯭ꯂꯣꯛ ꯑꯣꯏꯅ ꯁꯦꯝꯈꯤꯕꯗꯨꯗꯤ ꯃꯌꯥꯝ ꯏꯌꯦꯡ ꯌꯦꯡꯕꯤꯗꯕꯒꯨꯝ ꯑꯃ ꯇꯧꯋꯦ꯫ ꯑꯗꯨꯁꯨ ꯈꯤꯇꯪ ꯌꯦꯡꯕꯤꯔꯒꯗꯤ ꯌꯥꯝ ꯅꯨꯡꯉꯥꯏꯖꯒꯗꯕꯅꯦ꯫ ꯑꯗꯨꯗ ꯗꯥꯎꯠ ꯂꯩꯕ ꯈꯣꯠꯄ ꯂꯩꯔꯒꯗꯤ ꯑꯗꯨ ꯇꯥꯟꯅꯕꯅ ꯈ꯭ꯋꯥꯏꯗꯒꯤꯗꯤ ꯐꯒꯗꯕ ꯍꯥꯏꯇꯥꯔꯦ꯫ ꯃꯌꯥꯝꯗꯨꯒꯤ ꯂꯣꯏꯅ ꯁꯨꯝ ꯍꯥꯏꯕꯗꯣ ꯈꯤꯇꯪ ꯑꯩꯉꯣꯟꯗ ꯋꯥꯔꯅꯤ꯫ ꯉꯁꯤꯗꯤ ꯊꯕꯛꯁꯨ ꯆꯠꯂꯨꯕ ꯍꯜꯂꯛꯄꯗ ꯉꯥꯏꯔꯤ꯫ ꯑꯗꯨꯒ ꯉꯥꯛꯇꯪ ꯃꯌꯥꯝꯅ ꯀꯃꯦꯟꯗ ꯂꯥꯏꯛ ꯊꯥꯕꯤꯌꯣ, ꯑꯗꯒꯤ ꯂꯥꯏ ꯊꯥꯁꯤ ꯌꯥꯝ ꯀꯟꯅ ꯍꯥꯏꯕꯗꯨꯗ ꯑꯩ ꯌꯥꯝ ꯄꯪꯀꯨꯏ ꯀꯨꯏꯅ ꯊꯥꯖꯒꯗꯕꯁꯨ ꯅꯠꯇꯦ, ꯑꯗꯨꯅꯅꯦ꯫ Okay, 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 okay. ꯅꯨꯄꯤꯅ ꯖꯟꯇ꯭ꯔ ꯁꯤꯕꯁꯦ ꯈꯨꯠ ꯀꯔꯝꯕꯗ ꯁꯤꯕꯅ ꯐꯒꯦ? ꯅꯨꯄꯤ, ꯖꯟꯇ꯭ꯔꯗꯨꯒꯤ ꯃꯈꯥ ꯄꯣꯜꯂꯤꯀꯣ, ꯀꯔꯤ ꯃꯇꯥꯡꯒꯤ ꯁꯤꯕꯅꯣ ꯍꯥꯏꯗꯣ꯫ ꯑꯗꯣ ꯑꯌꯥꯝꯕꯅ ꯁꯨꯝ ꯑꯣꯏꯔꯣꯝꯗ ꯁꯤꯕꯁꯨ ꯑꯗꯨꯝ ꯌꯥꯏꯀꯣ꯫ ꯀꯣꯏꯖꯝ ꯄ꯭ꯔꯦꯝꯖꯤꯠ, ꯃꯤꯊꯨꯟꯒꯤ ꯍꯥꯏꯕꯤꯔꯛꯑꯣ꯫ ꯃꯤꯊꯨꯟꯒꯤ ꯍꯥꯏꯁꯦ ꯀꯔꯤ ꯃꯇꯥꯡꯒꯤꯅꯣ ꯈꯪꯕꯤꯅꯤꯡꯉꯤꯁꯦ ꯍꯥꯏꯕꯤꯔꯛꯑꯣ꯫ ꯑꯗꯨꯒ ꯃꯆꯥ, ꯃꯆꯥ, ꯂꯥꯛꯑꯣ, ꯂꯥꯛꯑꯣ, ꯂꯥꯏꯚ ꯊꯥꯁꯤ ꯂꯥꯛꯑꯣ꯫ ꯀꯀꯥ, ꯋꯦꯅꯁꯗꯦꯗ ꯄꯣꯛꯄ ꯃꯤ ꯀꯔꯝꯕ ꯅꯨꯃꯤꯠꯀꯤ ꯅꯨꯄꯤꯒ ꯆꯥꯟꯅꯒꯦ? ꯅꯨꯄꯥꯅ ꯋꯦꯅꯁꯗꯦ ꯄꯣꯛꯑꯗꯤ, ꯅꯨꯄꯤꯅ ꯊꯔꯁꯗꯦ, ꯁꯇꯔꯗꯦ, ꯃꯟꯗꯦ꯫ ꯑꯗꯨꯒ ꯊꯥꯡꯖꯒꯤ ꯑꯃꯇ ꯍꯥꯏꯕꯤꯔꯛꯑꯣ꯫ ꯁꯟꯗꯦꯒ ꯇ꯭ꯌꯨꯁꯗꯦꯒꯁꯦ ꯅꯨꯄꯥꯒꯤ ꯀꯔꯝꯕꯅꯣ ꯈꯪꯗ꯭ꯔꯦ, ꯁꯣꯡ ꯂꯚꯔ꯫ ꯅꯅꯥꯎ ꯀꯣꯟꯊꯧꯖꯝ, ꯇꯥꯃꯣ, ꯃꯟꯗꯦ ꯄꯣꯛꯄꯁꯦ ꯑꯝꯇ ꯍꯥꯏꯕꯤꯌꯨ꯫ ꯄꯣꯛꯄ ꯅꯨꯃꯤꯠꯀꯤ ꯐꯣꯜ ꯑꯩ ꯊꯝꯖꯈ꯭ꯔꯕꯅꯦ, ꯕ꯭ꯂꯣꯛꯇ ꯑꯝꯇꯪ ꯊꯤꯕꯤꯌꯨ, ꯄ꯭ꯂꯦꯂꯤꯁꯇ ꯆꯪꯕꯤꯔꯀꯥꯟꯗ꯫ 12 ꯆꯞ ꯆꯥꯅ ꯄꯣꯛꯄꯁꯦ ꯀꯩ ꯂꯩꯒꯦ? ꯈꯪꯕꯤꯅꯤꯡꯕ ꯃꯇꯥꯡꯁꯤꯅꯦ, ꯄꯨꯡꯐꯝꯒꯤ 12 ꯆꯞ ꯆꯥꯅ ꯄꯣꯛꯄꯁꯤ ꯅꯨꯃꯤꯗꯥꯡꯒꯤ ꯑꯣꯏꯔꯤꯔꯥ ꯀꯩꯅꯣ ꯍꯥꯏꯕꯁꯨ, ꯑꯗꯨꯒꯤ ꯃꯇꯨꯡ ꯏꯟꯅ ꯂꯩꯕꯅꯤꯀꯣ꯫ ꯁꯔꯠ ꯁꯤꯡ ꯆꯕꯨꯡꯕꯝ, ꯅꯨꯄꯥꯒꯤꯅ ꯙꯅꯨ, ꯅꯨꯄꯤꯒꯤꯅ ꯀꯟꯌꯥ꯫ ꯅꯨꯄꯥꯒꯤꯅ ꯙꯅꯨ, ꯅꯨꯄꯤꯒꯤꯅ ꯀꯟꯌꯥ ꯀꯣ꯫ ꯙꯅꯨꯒ ꯀꯟꯌꯥꯒꯁꯦ ꯆꯥꯅꯩ ꯄꯛꯅꯩ꯫ ꯑꯣꯀꯦ꯫ ꯂꯛꯁꯃꯤ ꯄꯨꯌꯥꯝ, ꯍꯥꯏ ꯇꯥꯃꯣ, ꯑꯣꯀꯦ, ꯍꯥꯏ꯫ ꯄꯨꯁꯄꯥ ꯈꯨꯟꯗ꯭ꯔꯥꯛꯄꯝ, ꯇꯥꯃꯣ, ꯃꯆꯤꯟ ꯃꯅꯥꯎꯗ ꯇ꯭ꯌꯨꯁꯗꯦ ꯑꯍꯨꯝ ꯌꯥꯎꯕꯁꯦ ꯀꯔꯤ ꯂꯩꯒꯦ? ꯊꯣꯏꯗꯣꯛꯄ ꯑꯀꯥꯏꯕ ꯂꯩꯇꯦꯗ꯫ ꯁꯂꯥꯝ ꯅꯝꯕꯤ, ꯕ꯭ꯔꯣ, ꯇꯦꯅꯦꯁꯟꯗꯤ? ꯇꯦꯅꯦꯁꯟ ꯇꯨꯝꯃꯤ, ꯑꯩ ꯍꯜꯂꯛꯄꯗ ꯃꯥ ꯇꯨꯝ ꯂꯩꯔꯝꯃꯦ, ꯆꯥꯛꯀ ꯆꯥꯗꯈꯩ ꯇꯨꯝ ꯂꯩꯔꯝꯃꯦ꯫ ꯍꯧꯖꯤꯛ ꯍꯧꯗꯣꯛꯅꯕ ꯌꯥꯝ ꯀꯟꯅ ꯍꯣꯠꯅꯔꯤ꯫ ꯄ꯭ꯔꯤꯊꯤꯕꯤꯔꯥꯖ, ꯋꯥꯆꯞ ꯅꯝꯕꯔ ꯑꯝꯇ ꯄꯤꯔꯛꯑꯣ꯫ ꯍꯥꯏꯒꯗꯧꯕ ꯄ꯭ꯔꯤꯊꯤꯕꯤꯔꯥꯖ ꯃꯥꯏꯀꯥꯝꯒꯤꯁꯦ꯫ ꯑꯣꯀꯦ, ꯅꯪ ꯋꯥꯆꯞ ꯅꯝꯕꯔ ꯍꯥꯏꯖꯔꯛꯀꯦ꯫ 7005983396꯫ ꯑꯃꯨꯛꯀ 7005983396꯫ ꯁꯂꯥꯝ ꯅꯝꯕꯤ, ꯑꯩꯒꯤ ꯅꯝꯕꯔ ꯀꯃꯦꯟꯗ ꯏꯕꯤꯔꯣ꯫ ꯁꯂꯥꯝ ꯅꯝꯕꯤꯅ ꯕꯥꯏ ꯍꯥꯔꯠ ꯇꯧꯕꯗꯨꯗ ꯑꯁꯨꯝ ꯍꯥꯏꯖꯕꯅꯤꯀꯣ꯫ ꯕꯥꯏ ꯍꯥꯔꯠ ꯇꯧꯕꯤꯕꯗꯨꯗ꯫ ꯔꯥꯅꯤ ꯗꯦꯕꯤ, ꯁꯇꯔꯗꯦ ꯄꯣꯛꯄ ꯅꯨꯄꯤꯁꯦ, ꯁꯇꯔꯗꯦ ꯄꯣꯛꯄꯁꯦ ꯀꯔꯝꯕ ꯅꯨꯄꯤ, ꯁꯦ ꯄꯣꯛꯄ ꯅꯨꯄꯤꯒ ꯀꯔꯝꯕꯒ ꯆꯥꯟꯅꯒꯦ? ꯅꯨꯄꯤꯅ ꯁꯇꯔꯗꯦ ꯄꯣꯛꯑꯗꯤ ꯅꯨꯄꯥꯅ ꯐ꯭ꯔꯥꯏꯗꯦ, ꯋꯦꯅꯁꯗꯦ, ꯃꯟꯗꯦ꯫ ꯃꯩꯇꯩ ꯑꯃꯔꯖꯤꯠ, ꯅꯨꯄꯥꯅ ꯁꯇꯔꯗꯦ, ꯅꯨꯄꯤꯅ ꯐ꯭ꯔꯥꯏꯗꯦ꯫ ꯄꯛꯅꯗꯦ꯫ ꯔꯥꯁꯤ ꯄꯛꯅꯔꯗꯤ ꯐꯩ꯫ ꯃꯅꯤꯊꯣꯏꯕ ꯁꯤꯡ, ꯔꯥꯁꯤꯅ ꯇꯨꯂꯥ ꯏꯉꯥ ꯊꯥ ꯌꯨꯝꯁꯀꯩꯁ ꯅꯨꯃꯤꯠꯇ ꯄꯣꯛꯄꯒꯤ ꯑꯐꯕ ꯆꯍꯤ ꯃꯇꯥꯡ ꯑꯃꯨꯛꯇꯪ ꯍꯥꯏꯕꯤꯌꯨ꯫ ꯃꯥꯒꯤ ꯆꯍꯤꯒꯤ ꯃꯇꯨꯡ ꯏꯟꯅ ꯑꯐꯕ ꯆꯍꯤ ꯃꯇꯥꯡꯒꯤꯁꯨ ꯑꯩ ꯕ꯭ꯂꯣꯛꯇꯤ ꯊꯥꯒꯠꯆꯈ꯭ꯔꯕꯅꯦ, ꯑꯃꯨꯛꯇꯪ ꯊꯤꯕꯤꯌꯨ ꯃꯌꯥꯝ, ꯋꯥꯕꯤꯕꯗꯤꯀꯣ꯫ ꯁꯣꯡꯅꯕ, ꯇ꯭ꯌꯨꯁꯗꯦꯅ ꯅꯨꯄꯥ, ꯁꯟꯗꯦꯅ ꯅꯨꯄꯤ꯫ ꯁꯟꯗꯦ, ꯇ꯭ꯌꯨꯁꯗꯦ ꯆꯥꯟꯅꯗꯦ꯫ ꯋꯦꯅꯁꯗꯦ ꯄꯣꯛꯄ ꯑꯗꯨꯒ ꯊꯧꯕꯥꯜꯅ ꯅꯣꯡꯃ ꯄꯥꯟꯕ꯫ ꯋꯦꯅꯁꯗꯦ ꯄꯣꯛꯄ, ꯊꯧꯕꯥꯜꯅ ꯅꯣꯡꯃ ꯄꯥꯟꯕ꯫ ꯀꯩꯗꯧꯒꯦ? ꯊꯣꯏꯗꯣꯛꯄ ꯑꯀꯥꯏꯕ ꯂꯩꯇꯦ꯫ ꯄ꯭ꯔꯤꯌꯣ ꯂꯨꯋꯥꯡꯆꯥ, ꯁꯟꯗꯦꯒ ꯋꯦꯅꯁꯗꯦꯒ꯫ ꯅꯨꯄꯥꯒꯤ ꯁꯟꯗꯦ ꯑꯣꯏꯔꯗꯤ ꯐꯩ꯫ ꯄꯛꯅꯩ꯫ ꯕꯕꯤꯅꯥ ꯑꯌꯨꯛꯀꯤꯗ ꯄꯣꯛꯄꯅꯦ꯫ ꯑꯣꯀꯦ꯫ ꯑꯕꯦ ꯃꯥꯏꯕꯝ ꯀꯀꯥ, ꯑꯩꯁꯨ ꯂꯥꯛꯑꯦ꯫ Okay, Abe, welcome back to my channel. ꯅꯨꯄꯥꯒꯤꯅ ꯃꯤꯊꯨꯟ ꯑꯗꯨꯒ ꯅꯨꯄꯤꯒꯤꯅ ꯃꯀꯔ꯫ ꯅꯨꯄꯥꯒꯤꯅ ꯃꯤꯊꯨꯟ, ꯅꯨꯄꯤꯒꯤꯅ ꯃꯀꯔ꯫ ꯆꯥꯡ ꯑꯃꯗ ꯄꯛꯅꯕ ꯑꯣꯏ ꯀꯣ꯫ ꯑꯗꯒꯤ, ꯁꯨꯔꯖꯤꯠ ꯀꯨꯃꯥꯔ ꯈꯨꯃꯨꯛꯆꯝ, ꯁꯝꯕ꯭ꯔꯨꯒꯤ ꯃꯇꯥꯡꯗ ꯀꯨꯞꯅ ꯈꯪꯖꯅꯤꯡꯉꯤ꯫ ꯑꯩ ꯕ꯭ꯂꯣꯛ ꯁꯦꯝꯕ ꯍꯧꯖꯔꯕꯅꯤ ꯉꯁꯤꯗꯒꯤ, ꯃꯊꯪ ꯃꯅꯥꯎ ꯅꯥꯏꯅ ꯂꯥꯛꯈꯤꯒꯅꯤꯀꯣ꯫ ꯄ꯭ꯔꯤꯊꯤꯕꯤ ꯃꯥꯏꯀꯩ ꯅꯨꯄꯥꯒꯤꯅ ꯋꯦꯅꯁꯗꯦ, ꯅꯨꯄꯤꯒꯤꯅ ꯅꯨꯄꯤꯒꯤꯁꯨ ꯋꯦꯅꯁꯗꯦ꯫ ꯃꯕꯣꯛ ꯅꯨꯃꯤꯠ ꯃꯥꯟꯅꯕ ꯐꯠꯇꯦ꯫ ꯑꯟꯖꯤꯂꯥ, ꯃꯤꯊꯨꯟꯒ ꯀꯩꯅꯥꯒ ꯆꯥꯟꯅꯕ꯭ꯔꯣ? ꯅꯨꯄꯥꯒꯤ ꯀꯔꯝꯕꯅꯣ ꯈꯪꯗ꯭ꯔꯒꯗꯤ ꯌꯥꯔꯔꯣꯏ꯫ Thank you, sir. Okay, welcome. ꯇꯥꯃꯣ, ꯅꯨꯄꯥ, ꯃꯤꯅ ꯅꯨꯄꯥ, ꯅꯨꯄꯤꯅ ꯁꯤꯡꯍ꯫ ꯃꯌꯥꯏ ꯑꯣꯏꯅ ꯄꯛꯅꯕ ꯑꯣꯏ꯫ ꯑꯗꯨꯒ, ꯑꯣꯀꯦ, ꯑꯅꯤꯜ ꯀꯨꯃꯥꯔ, ꯐꯨꯔꯤꯁꯥꯕꯝ꯫ ꯅꯨꯄꯥ ꯅꯨꯄꯤ ꯑꯅꯤꯃꯛ ꯄꯨꯟꯅ ꯔꯥꯁꯤ ꯃꯥꯟꯅꯕꯁꯦ ꯐꯕ꯭ꯔꯣ? ꯑꯣꯀꯦ, ꯐꯩ, ꯔꯥꯁꯤ ꯃꯥꯟꯅꯕꯗꯤ ꯐꯩ꯫ ꯁꯂꯥꯝ ꯅꯝꯕꯤꯅ ꯑꯩꯒꯤ ꯅꯝꯕꯔ ꯏꯕꯤꯔꯦ, ꯃꯌꯥꯝ ꯌꯦꯡꯕꯤꯔꯣ ꯇꯣ, 7005983396꯫ ꯃꯤꯊꯨꯟꯒ ꯀꯟꯌꯥꯒ ꯆꯥꯟꯅꯕ꯭ꯔꯣ? ꯃꯤꯊꯨꯟꯒ ꯅꯨꯄꯥꯒꯤ ꯀꯔꯝꯕꯅꯣ ꯍꯥꯏꯕꯤꯔꯛꯑꯣ꯫ G Max, Bob TV, hello bro, okay, hello, G Max. Welcome back to my channel. ꯅꯥꯎꯕꯤ ꯋꯥꯡꯈꯩꯃꯌꯨꯝ, ꯁꯟꯗꯦꯗ ꯄꯣꯛꯄ ꯅꯨꯄꯥꯒ ꯀꯔꯝꯕ ꯅꯨꯄꯤꯒ? ꯃꯟꯗꯦꯅꯦ, ꯋꯦꯅꯁꯗꯦꯅꯦ, ꯐ꯭ꯔꯥꯏꯗꯦꯅꯦ꯫ ꯁꯨꯔꯕꯂꯥ ꯃꯥꯏꯕꯝ, ꯅꯨꯄꯤꯅ ꯐ꯭ꯔꯥꯏꯗꯦ, ꯅꯨꯄꯥꯅ ꯊꯔꯁꯗꯦ꯫ ꯊꯔꯁꯗꯦ, ꯐ꯭ꯔꯥꯏꯗꯦ ꯆꯥꯅꯩ, ꯄꯛꯅꯩ꯫ ꯗꯦꯕꯤꯠ ꯁꯤꯡ, ꯇꯥꯃꯣ, ꯊꯕꯛ ꯏꯁꯨ ꯁꯨꯗꯅ ꯄꯩꯁꯥ ꯄꯥꯏꯕ ꯌꯥꯕ ꯂꯧꯁꯤꯡ ꯑꯃꯠꯇ ꯇꯥꯛꯄꯤꯌꯣ꯫ ꯑꯗꯨꯗꯤ ꯂꯩꯔꯣꯏꯀꯣ꯫ ꯑꯗꯨ ꯇꯥꯛꯄꯁꯨ ꯄꯥꯝꯗꯦ꯫ ꯁꯨꯔꯒ ꯍꯨꯃꯥꯡ ꯃꯃꯟꯅ ꯆꯥꯖꯕ, ꯍꯨꯃꯥꯡ ꯃꯃꯟꯅ ꯅꯨꯡꯉꯥꯏꯕꯗꯣ ꯑꯗꯨ ꯄꯥꯝꯃꯦ꯫ ꯑꯗꯨꯗꯤ ꯀꯔꯝꯍꯥꯏꯅ ꯇꯧꯅꯤ ꯍꯥꯏꯕꯗꯨꯗꯤ ꯍꯥꯏꯕ ꯌꯥꯏ꯫ ꯑꯗꯨꯒ ꯁꯨꯗꯅ ꯄꯩꯁꯥ ꯄꯥꯏꯕꯒꯤ ꯑꯣꯏꯅꯗꯤ ꯑꯩ ꯇꯥꯛꯄ ꯉꯝꯖꯔꯣꯏ, ꯋꯥꯔꯧꯕꯤꯕ ꯌꯥꯗꯦ, ꯍꯩꯁꯨ ꯍꯩꯖꯗꯦ꯫ ꯁꯅꯥꯌꯥꯏꯃ ꯅꯤꯡꯊꯧꯖꯝ, ꯊꯔꯁꯗꯦꯅꯦꯅ ꯅꯨꯄꯥ, ꯃꯟꯗꯦ ꯅꯨꯄꯤ ꯍꯥꯏꯗꯧ ꯃꯥꯜꯂꯦ꯫ ꯁ꯭ꯄꯦꯂꯤꯡ ꯁꯣꯏꯔꯦ, ꯁꯅꯥꯌꯥꯏꯃꯁꯦ ꯑꯃꯨꯛꯇꯪ ꯆꯦꯛ ꯇꯧꯕꯤꯔꯒꯗꯤ ꯐꯅꯤ꯫ ꯑꯣ, ꯅꯨꯄꯤ ꯍꯥꯏꯒꯗꯧꯕ ꯑꯔꯣꯏꯕꯁꯤꯀꯣ꯫ ꯅꯨꯄꯤꯅ ꯃꯟꯗꯦ, ꯅꯨꯄꯥꯅ ꯊꯔꯁꯗꯦ ꯍꯥꯏꯕꯅꯦꯕ꯫ ꯊꯔꯁꯗꯦ, ꯐ꯭ꯔꯥꯏꯗꯦ, ꯁꯦꯇꯔꯗꯦ, ꯁꯟꯗꯦ, ꯃꯟꯗꯦ꯫ ꯄꯛꯅꯗꯦ, ꯆꯥꯟꯅꯗꯦꯀꯣ꯫ ꯄ꯭ꯔꯤꯌꯣ ꯂꯨꯋꯥꯡꯆꯥ, thank you, sir. Okay, welcome. ꯃꯅꯤꯊꯣꯏ, ꯑꯩꯒꯤ ꯄꯥꯔꯛꯇ꯭ꯔꯦ, ꯑꯩꯉꯣꯟꯗ ꯌꯧꯔꯛꯁꯤꯜꯂꯛꯇꯕꯒꯤꯅꯦ꯫ ꯃꯩꯇꯩ ꯁꯣꯃꯦꯟꯗ꯭ꯔꯣ, ꯇ꯭ꯋꯤꯁꯗꯦ ꯂꯧꯅꯕ ꯐꯕ꯭ꯔꯣ? ꯐꯠꯇꯦ꯫ ꯄꯨꯁꯄꯥ ꯈꯨꯟꯗ꯭ꯔꯥꯛꯄꯝ, ꯅꯨꯄꯥꯒꯤ ꯃꯟꯗꯦ, ꯅꯨꯄꯤꯒꯤ ꯇ꯭ꯋꯤꯁꯗꯦ꯫ ꯐꯩ꯫ ꯑꯌꯨꯛꯇ ꯄꯣꯛꯄꯅꯦ, ꯑꯝꯇ ꯍꯥꯏꯕꯤꯔꯛꯑꯣ꯫ ꯅꯨꯃꯤꯗꯥꯡꯗ ꯅꯠꯇꯦ ꯕ꯭ꯔꯣ, ꯑꯝꯇ ꯍꯥꯏꯕꯤꯔꯛꯑꯣ꯫ ꯑꯣꯀꯦ꯫ ꯅꯨꯃꯤꯠ ꯑꯗꯨꯗꯤ ꯀꯩꯅꯣ ꯇꯧꯁꯤ, ꯐꯖꯅ ꯋꯥꯆꯞꯇ ꯅꯠꯇ꯭ꯔꯒ ꯀꯣꯜꯗ ꯐꯖꯅ ꯋꯥꯔꯤ ꯋꯥꯇꯥꯏꯗꯨ ꯁꯥꯟꯅꯁꯦ꯫ ꯑꯗꯨꯒꯨꯝꯕꯒꯤ ꯀꯩꯅꯣꯗꯨꯗꯤ ꯑꯗꯨꯝ ꯍꯧꯖꯤꯛ ꯍꯥꯏꯕ, ꯅꯨꯃꯤꯗꯥꯡꯁꯨ ꯍꯥꯏꯗꯕꯅ ꯐꯩ ꯍꯥꯏꯇꯥꯔꯦ꯫ ꯑꯣꯟꯗꯤꯠ ꯒꯦꯃꯤꯡ ꯑꯣꯃꯦꯁ, ꯕ꯭ꯔꯣ ꯀꯔꯤ ꯃꯊꯦꯜ ꯆꯥꯔꯒꯦ? ꯏꯔꯣꯝꯕ꯫ ꯋꯥꯆꯞ ꯒ꯭ꯔꯨꯞꯇ ꯑꯦꯗ ꯇꯧꯕꯤꯕꯒꯤ꯫ ꯑꯣꯀꯦ, welcome ꯑꯣꯃꯦꯁ꯫ ꯁꯟꯖꯣꯏ ꯁꯣꯔꯥꯝ, ꯅꯨꯄꯥꯒꯤꯅ ꯃꯦꯁ, ꯅꯨꯄꯤꯒꯤꯅ ꯃꯤꯟꯅ꯫ ꯅꯨꯄꯥꯒꯤꯅ ꯃꯦꯁ, ꯅꯨꯄꯤꯒꯤꯅ ꯃꯤꯟꯅ ꯑꯣꯏꯕꯁꯦ ꯌꯥꯏꯃꯔꯞ ꯑꯣꯏꯅ ꯐꯩ꯫ ꯖꯥꯂꯤꯁꯥ, ꯀꯀꯥ ꯁꯝꯕ꯭ꯔꯨꯒꯤ ꯃꯇꯥꯡꯗꯣ ꯑꯩꯒꯤ ꯃꯤꯠ ꯑꯅꯤꯒꯤ ꯀꯥꯔꯛꯇ ꯅꯈꯥꯡꯗ ꯆꯞ ꯆꯥꯅ ꯊꯨꯡꯉꯦ, ꯑꯗꯨꯒꯤ ꯍꯥꯏꯕꯤꯔꯛꯑꯣ꯫ ꯕ꯭ꯂꯣꯛꯇ ꯍꯥꯏꯖꯔꯛꯑꯒꯦ, ꯋꯥꯔꯧꯕꯤꯕ ꯌꯥꯗꯦ꯫ ꯅꯨꯄꯥꯒꯤꯗꯤ ꯀꯥꯏꯗ ꯁꯤꯒꯅꯤ? ꯌꯟꯇ꯭ꯔꯁꯦ, ꯁꯤꯒꯅꯤ ꯌꯟꯇ꯭ꯔꯁꯦ꯫ ꯑꯗꯨꯁꯨ ꯌꯟꯇ꯭ꯔꯗꯨꯒꯤ ꯃꯈꯥ ꯄꯣꯜꯂꯦꯀꯣ꯫ ꯁꯣꯅꯤꯌꯥ ꯏꯆꯟ, ꯅꯨꯄꯥꯅ ꯁꯟꯗꯦ, ꯔꯥꯁꯤꯅ ꯕ꯭ꯔꯤꯁꯤꯛ, ꯅꯨꯄꯤꯅ ꯊꯔꯁꯗꯦ꯫ ꯅꯨꯃꯤꯠ ꯑꯃ ꯄꯛꯅꯗ꯭ꯔꯦ, ꯌꯥꯝ ꯐꯠꯇꯕ ꯇꯥꯏ꯫ ꯑꯗꯨꯒ ꯔꯥꯁꯤꯁꯤꯃ ꯕ꯭ꯔꯤꯁꯤꯛꯀ ꯀꯟꯌꯥꯒ꯫ ꯕ꯭ꯔꯤꯁꯤꯛ ꯑꯣꯏꯕ ꯃꯇꯝꯗ ꯀꯟꯌꯥ꯫ ꯔꯥꯁꯤꯗꯤ ꯄꯛꯅꯩꯀꯣ, ꯑꯗꯨꯕꯨ ꯅꯨꯃꯤꯠ ꯄꯛꯅꯗꯕꯁꯤꯅ ꯌꯥꯝ ꯍꯦꯜꯂꯦ ꯍꯥꯏꯇꯥꯔꯦ ꯁꯥꯊꯤꯕ꯫ ꯄ꯭ꯔꯤꯊꯤꯕꯤꯔꯥꯖ ꯃꯥꯏꯀꯝ, ꯅꯨꯄꯥ ꯋꯦꯅꯁꯗꯦ, ꯅꯨꯄꯤ ꯁꯟꯗꯦ꯫ ꯄꯛꯅꯗꯦ꯫ ꯅꯨꯄꯥꯅ ꯊꯥꯡꯖ, ꯅꯨꯄꯤꯅ ꯁꯒꯣꯜꯁꯦꯜ꯫ ꯊꯥꯡꯖ, ꯅꯣꯡꯃꯥꯏꯖꯤꯡ, ꯅꯤꯡꯊꯧꯀꯥ, ꯂꯩꯕꯥꯛꯄꯣꯛꯄ, ꯌꯨꯝꯁꯀꯩꯁ, ꯁꯒꯣꯜꯁꯦꯜ꯫ ꯄꯛꯅꯩ, ꯄꯛꯅꯩ꯫ ꯑꯗꯨꯒ ꯑꯟꯖꯦꯂꯥ, ꯅꯨꯄꯤꯅ ꯃꯤꯊꯨꯟ, ꯅꯨꯄꯥꯅ ꯀꯟꯌꯥ꯫ ꯅꯨꯄꯤꯅ ꯃꯤꯊꯨꯟ, ꯅꯨꯄꯥꯅ ꯀꯟꯌꯥ꯫ ꯀꯟꯌꯥ, ꯃꯤꯊꯨꯟ꯫ ꯔꯥꯁꯤ ꯄꯛꯅꯩ꯫ ꯑꯣꯀꯦ꯫ ꯃꯦꯁꯦꯖ ꯌꯥꯝ ꯌꯥꯝꯃꯤ ꯃꯥꯜꯂꯦ ꯉꯁꯤ꯫ ꯅꯨꯄꯥ ꯋꯦꯅꯁꯗꯦ, ꯅꯨꯄꯤ ꯃꯟꯗꯦ꯫ ꯋꯦꯅꯁꯗꯦ, ꯊꯔꯁꯗꯦ, ꯐ꯭ꯔꯥꯏꯗꯦ, ꯁꯦꯇꯔꯗꯦ, ꯁꯟꯗꯦ, ꯃꯟꯗꯦ ꯄꯛꯅꯩ꯫ ꯅꯨꯄꯤꯅ ꯁꯟꯗꯦ, ꯅꯨꯄꯥꯅ ꯊꯔꯁꯗꯦ꯫ ꯊꯔꯁꯗꯦ, ꯐ꯭ꯔꯥꯏꯗꯦ, ꯁꯦꯇꯔꯗꯦ, ꯁꯟꯗꯦ ꯄꯛꯅꯩ꯫ ꯁꯨꯔꯕꯂꯥ ꯃꯥꯏꯕꯝ꯫ ꯅꯨꯄꯥꯅ ꯇꯨꯂꯥ, ꯅꯨꯄꯤꯅ ꯕ꯭ꯔꯤꯁꯤꯛ꯫ ꯈꯤꯇꯪ ꯄꯛꯅꯗꯦꯀꯣ꯫ ꯑꯗꯨꯒ ꯈꯤꯇꯪ ꯋꯥꯏꯍꯦ꯫ ꯅꯨꯄꯥꯅ ꯇꯨꯂꯥ, ꯅꯨꯄꯤꯅ ꯕ꯭ꯔꯤꯁꯤꯛ ꯀꯣ꯫ ꯇꯨꯂꯥ ꯕ꯭ꯔꯤꯁꯤꯛ ꯁꯨꯝ ꯍꯥꯏꯖꯈ꯭ꯔꯦ꯫ ꯅꯅꯥꯎꯕ ꯃꯦꯁꯦꯖ ꯀꯛꯈ꯭ꯔꯦ꯫ ꯃꯅꯤꯆꯟꯗ꯭ꯔ ꯍꯩꯁꯅꯥ ꯃꯦꯁꯦꯖ ꯀꯛꯈ꯭ꯔꯦ꯫ ꯑꯣꯖꯥ ꯋꯥꯔꯧꯕꯤꯔꯣꯏ, ꯑꯩꯒꯤ ꯈꯨꯅꯤꯡꯊꯧꯗ ꯊꯨꯡꯕ꯫ ꯑꯣꯀꯦ, ꯕ꯭ꯂꯣꯛꯇ ꯁꯨꯝ ꯍꯥꯏꯖꯔꯒꯦ꯫ ꯀꯀꯥ ꯋꯥꯆꯞꯇ ꯃꯦꯁꯦꯖ ꯑꯃ ꯊꯥꯈꯤꯕꯅꯦ꯫ ꯑꯣꯀꯦ, ꯑꯩ ꯍꯣꯔꯦꯟ ꯌꯦꯡꯖꯔꯒꯦ꯫ ꯅꯨꯄꯥꯅ ꯗꯤꯁꯦꯝꯕꯔ, ꯅꯨꯄꯤꯅ ꯖꯨꯂꯥꯏ꯫ ꯊꯥꯒꯤꯗꯤ ꯀꯩꯁꯨ ꯑꯀꯥꯏꯕ ꯂꯩꯇꯦ꯫ ꯀꯥ, ꯀꯔꯤ ꯏꯟꯖꯥꯡ ꯆꯥꯒꯦ? ꯏꯔꯣꯝꯕ ꯆꯥꯔꯦ꯫ ꯏꯌꯥꯝꯕꯒꯤ ꯋꯥꯆꯞ ꯅꯝꯕꯔ ꯑꯝꯇ ꯄꯤꯕꯤꯔꯛꯑꯣ꯫ ꯑꯣꯀꯦ꯫ ꯀꯃꯦꯟꯗꯗꯤ ꯌꯥꯎꯗꯤ ꯌꯥꯎꯈ꯭ꯔꯕꯅꯤꯀꯣ꯫ 7005983396꯫ ꯑꯃꯨꯛꯀ, 7005983396꯫ ꯑꯗꯣ ꯏꯆꯥ ꯅꯨꯄꯤ ꯑꯅꯤꯃꯛ ꯄꯣꯛꯄ ꯅꯨꯃꯤꯠ ꯑꯗꯨꯒ ꯔꯥꯁꯤꯁꯨ ꯊꯪꯅꯕꯁꯦ ꯀꯔꯤ ꯀꯥꯏꯕꯒꯦ? ꯊꯣꯏꯗꯣꯛꯅ ꯑꯀꯥꯏꯕ ꯂꯩꯇꯦ ꯑꯗꯨꯒꯤꯗꯤ꯫ ꯂꯥꯏ ꯇꯤꯟ ꯑꯣꯛꯅꯗꯕꯅꯕꯅꯦ꯫ ꯑꯣꯀꯦ, thanks. ꯅꯨꯄꯤꯅ ꯋꯦꯅꯁꯗꯦ ꯄꯣꯛꯑꯦ, ꯑꯗꯒꯤ ꯔꯥꯁꯤꯅ ꯇꯨꯂꯥ ꯔꯥꯁꯤꯅ꯫ ꯁꯥꯡ ꯁꯥꯡ ꯏꯕꯤꯔꯛꯇꯅꯕ ꯅꯣꯂꯨꯛꯆꯔꯤ꯫ ꯊꯔꯁꯗꯦ, ꯀꯨꯝꯚ ꯔꯥꯁꯤꯅ꯫ ꯃꯦꯝ ꯑꯃꯒꯤ ꯀꯩꯅꯣꯁꯤ, ꯃꯦꯁꯦꯖꯁꯤ ꯁꯥꯡꯃꯟꯗꯅ ꯑꯩ ꯀꯩꯅꯣ ꯇꯧꯗ꯭ꯔꯦ꯫ ꯑꯝꯇꯪꯒ ꯈꯔ ꯇꯦꯜꯂꯞ ꯇꯦꯜꯂꯞꯅ ꯑꯅꯤꯔꯛ ꯑꯣꯏꯔꯁꯨ ꯍꯪꯕꯤꯔꯛꯑꯣ꯫ ꯕꯦꯕꯤꯁ ꯈꯦꯇ꯭ꯔꯤꯌꯥ, ꯐ꯭ꯔꯥꯏꯗꯦ ꯅꯨꯄꯥꯒꯤ, ꯑꯗꯒꯤ ꯋꯦꯅꯁꯗꯦꯅ ꯅꯨꯄꯤꯒꯤ꯫ ꯐ꯭ꯔꯥꯏꯗꯦ, ꯁꯦꯇꯔꯗꯦ, ꯁꯟꯗꯦ, ꯃꯟꯗꯦ, ꯇ꯭ꯌꯨꯁꯗꯦ, ꯋꯦꯅꯁꯗꯦ꯫ ꯐꯩ, ꯐꯩ, ꯄꯛꯅꯩ꯫ ꯔꯟꯖꯤꯇꯥ ꯋꯥꯔꯛꯄꯝ, ꯅꯨꯄꯥꯅ ꯐ꯭ꯔꯥꯏꯗꯦ, ꯅꯨꯄꯤꯅ ꯀꯩꯁꯨ ꯀꯥꯏꯗꯦ꯫ ꯔꯤꯇꯥ ꯗꯦꯕꯤ, ꯆꯟꯗ꯭ꯔꯁꯤꯕ, ꯑꯉꯥꯎꯕ ꯅꯨꯄꯥ, ꯔꯥꯅꯤꯒꯤꯁꯨ ꯀꯣꯏꯁꯟꯁꯤ ꯒ꯭ꯌꯥꯟ ꯇꯥꯗ꯭ꯔꯦ꯫ ꯂꯩꯕꯒꯨꯝ ꯑꯃꯔꯖꯤꯠ, ꯅꯨꯄꯥꯅ ꯃꯟꯗꯦ, ꯅꯨꯄꯤꯅ ꯁꯟꯗꯦ꯫ Monday, Tuesday, Wednesday, Thursday, Friday, Saturday, Sunday. ꯈꯤꯇꯪ ꯄꯛꯅꯗꯦꯀꯣ꯫ ꯂꯣꯀꯦꯟꯗ꯭ꯔꯣ ꯑꯁꯦꯝ, ꯙꯅꯨ ꯉꯥꯛꯇꯅꯦ, ꯐꯕ꯭ꯔꯥ? ꯑꯣꯀꯦ, ꯐꯩ꯫ ꯄꯛꯅꯕꯁꯤ ꯀꯃꯥꯏꯅ ꯇꯧꯒꯦ? ꯐꯠꯇꯕ ꯈꯔ ꯍꯥꯏꯔꯛꯑꯣ, ꯁꯥꯔ꯫ ꯄꯛꯅꯗꯕꯗꯨꯒꯤ ꯃꯈꯥ ꯄꯣꯟꯈꯔꯦꯀꯣ꯫ ꯊꯣꯛꯆꯨꯝ ꯁꯄꯅꯥ, ꯅꯨꯄꯥꯁꯨ ꯐ꯭ꯔꯥꯏꯗꯦ, ꯅꯨꯄꯤ ꯐ꯭ꯔꯥꯏꯗꯦ ꯄꯣꯛꯑꯦ, ꯑꯗꯨꯒ ꯅꯨꯄꯥꯒꯤꯅ ꯔꯥꯁꯤꯅ ꯇꯨꯂꯥ, ꯅꯨꯄꯤꯒꯤꯅ ꯃꯤꯊꯨꯟ꯫ ꯅꯨꯄꯥꯁꯨ ꯅꯨꯄꯤꯁꯨ ꯐ꯭ꯔꯥꯏꯗꯦ꯫ ꯅꯨꯃꯤꯠ ꯃꯥꯟꯅꯕ ꯐꯠꯇꯦꯀꯣ꯫ ꯅꯨꯄꯥꯅ ꯁꯟꯗꯦ, ꯅꯨꯄꯤꯅ ꯐ꯭ꯔꯥꯏꯗꯦ꯫ ꯅꯨꯄꯥꯅ ꯁꯟꯗꯦ, ꯅꯨꯄꯤꯅ ꯐ꯭ꯔꯥꯏꯗꯦ꯫ ꯄꯛꯅꯩ꯫ ꯑꯔꯕꯤꯟ ꯆꯅꯝ, ꯅꯨꯄꯥꯅ ꯑꯣꯛꯇꯣꯕꯔ, ꯅꯨꯄꯤꯅ ꯑꯣꯛꯇꯣꯕꯔ, ꯊꯥꯒꯤꯗꯤ ꯀꯩꯁꯨ ꯀꯥꯏꯗꯦꯀꯣ꯫ ꯁꯣꯅꯤꯌꯥ ꯏꯆꯟ, ꯃꯄꯣꯛ ꯄꯛꯅꯗ꯭ꯔꯦ, ꯔꯥꯁꯤ ꯈꯔ ꯆꯥꯟꯅꯔꯁꯨ ꯐꯕ꯭ꯔꯣ? ꯉꯁꯥꯏ ꯆꯥꯟꯅꯗꯦ ꯍꯥꯏꯕꯗꯣ꯫ ꯑꯣꯀꯦ, ꯔꯥꯁꯤ ꯆꯥꯟꯅꯔꯗꯤ ꯐꯩ꯫ ꯕꯤꯕꯤ, ꯅꯨꯄꯥꯅ ꯀꯨꯝꯚ, ꯕ꯭ꯔꯤꯁꯤꯛ ꯔꯥꯁꯤ꯫ ꯅꯨꯄꯤꯅ ꯕ꯭ꯔꯤꯁꯤꯛ, ꯅꯨꯄꯥꯅ ꯀꯨꯝꯚ ꯍꯥꯏꯕꯅꯦꯕꯀꯣ꯫ ꯀꯨꯝꯚꯒ ꯕ꯭ꯔꯤꯁꯤꯛꯀꯁꯦ ꯄꯛꯅꯩ꯫ ꯑꯗꯒꯤ ꯀꯥꯏ ꯌꯧꯈ꯭ꯔꯦ? ꯇꯠꯅꯕ ꯅꯨꯃꯤꯠꯇ ꯅꯨꯄꯤ ꯆꯦꯟꯕꯁꯨ ꯐꯕ꯭ꯔꯣ? ꯌꯥꯝ ꯐꯠꯇꯦ꯫ ꯅꯅꯥꯎ ꯁꯅꯥꯆꯝ ꯀꯀꯥ ꯔꯤꯄ꯭ꯂꯥꯏ ꯇꯧꯔꯛꯑꯣ꯫ ꯅꯆꯥꯅ ꯉꯥꯏꯖꯔꯤ꯫ ꯀꯔꯝꯕ ꯔꯤꯄ꯭ꯂꯥꯏꯅꯣ? ꯑꯝꯇꯒ ꯍꯥꯏꯕꯤꯔꯛꯑꯣ꯫ ꯁꯂꯥꯝ ꯅꯕꯤ ꯑꯃꯨꯛ, ꯁꯂꯥꯝ ꯅꯕꯤꯅ ꯑꯩꯒꯤ ꯐꯣꯟ ꯅꯝꯕꯔ ꯑꯃꯨꯛꯀ ꯏꯕꯤꯔꯦ꯫ ꯃꯌꯥꯝ ꯉꯁꯥꯏ ꯍꯪꯕꯤꯈꯤꯕꯗꯣ ꯆꯦꯛ ꯇꯧꯕꯤꯌꯣ꯫ ꯑꯗꯨꯒ ꯕꯣꯂꯨ ꯁꯔꯨꯡꯕꯝ, ꯅꯨꯄꯥ ꯊꯥꯡꯖ, ꯅꯨꯄꯤ ꯅꯤꯡꯊꯧꯀꯥꯕ꯫ ꯊꯥꯡꯖ, ꯅꯣꯡꯃꯥꯏꯖꯤꯡ, ꯅꯤꯡꯊꯧꯀꯥꯕ꯫ ꯄꯛꯅꯗꯦ꯫ ꯁꯟꯖꯣꯏ ꯁꯣꯔꯥꯝ, ꯔꯥꯁꯤꯗꯤ ꯃꯌꯥꯏ ꯑꯣꯏꯅ ꯆꯥꯟꯅꯔꯦ, ꯇꯥꯛꯄꯤꯔꯦ꯫ ꯑꯗꯣ ꯄꯣꯛꯄ ꯅꯨꯃꯤꯠꯇꯤ ꯆꯞ ꯃꯥꯟꯅꯩ꯫ ꯀꯩꯁꯨ ꯀꯥꯏꯗꯕ꯭ꯔꯥ? ꯄꯣꯛꯄ ꯅꯨꯃꯤꯠ ꯃꯥꯟꯅꯕꯅꯤꯅ ꯈꯤꯇꯪ ꯑꯀꯥꯏꯕ ꯈꯔꯗꯤ ꯂꯩꯒꯅꯤ꯫ ꯑꯗꯒꯤ ꯅꯨꯄꯥꯅ ꯀꯥꯏ ꯌꯧꯔꯝ ꯈꯪꯗꯦꯅꯦ꯫ ꯗꯦꯕꯤꯁ ꯀꯦꯖꯤꯝ꯫ ꯑꯣꯀꯦ, thank you ꯇꯥꯃꯣ, ꯌꯥꯝ ꯅꯨꯡꯉꯥꯏꯖꯔꯦ꯫ ꯑꯣꯀꯦ, welcome. Pushpa ꯈꯨꯟꯗ꯭ꯔꯥꯛꯄꯝ, ꯅꯨꯄꯥꯅ ꯇ꯭ꯌꯨꯁꯗꯦ, ꯅꯨꯄꯤꯅ ꯐ꯭ꯔꯥꯏꯗꯦ꯫ ꯄꯛꯅꯕ꯭ꯔꯥ? ꯗꯦꯕꯤꯠ ꯁꯤꯡ, ꯇꯥꯃꯣ ꯌꯥꯝ ꯎꯅꯅꯤꯡꯉꯦ꯫ ꯀꯗꯥꯏꯗꯒꯤꯅꯣ ꯌꯨꯝꯗꯣ ꯑꯃꯨꯛꯇ ꯇꯥꯛꯄꯤꯔꯗꯤ ꯅꯨꯡꯉꯥꯏꯒꯅꯤ꯫ ꯑꯩ ꯍꯩꯔꯣꯛꯇꯒꯤꯅꯦ, ꯗꯦꯕꯤꯠ꯫ ꯁꯣꯅꯤꯌꯥ ꯏꯆꯟ, ꯅꯨꯄꯥꯅ ꯇ꯭ꯌꯨꯁꯗꯦ, ꯔꯥꯁꯤ ꯃꯀꯔ, ꯅꯨꯄꯤꯅ ꯋꯦꯅꯁꯗꯦ, ꯇ꯭ꯌꯨꯁꯗꯦ ꯑꯣꯏꯅ ꯐꯩ, ꯄꯛꯅꯩ꯫ ꯁꯨꯁꯤꯜ, ꯁꯣꯔꯤ, ꯁꯨꯔꯖꯤꯠ ꯀꯨꯃꯥꯔ ꯈꯨꯃꯨꯛꯆꯝ, please correction, 7005983396. Okay, okay, okay. ꯉꯁꯥꯏꯒꯤ ꯏꯕꯗ ꯁꯣꯏꯈꯤꯕ ꯌꯥꯎꯕ꯭ꯔꯥ? ꯆꯨꯝꯃꯤ, ꯂꯣꯏ ꯆꯨꯝꯃꯤ ꯍꯧꯖꯤꯛ ꯐꯥꯎꯒꯤꯗꯤ꯫ ꯆꯤꯁ ꯂꯦꯁꯥ, ꯑꯩꯒꯤ ꯄꯥꯔꯛꯇꯦ, ꯑꯩꯉꯣꯟꯗ ꯌꯧꯔꯛꯇꯕꯒꯤꯅꯤꯀꯣ꯫ ꯃꯇꯧ ꯂꯩꯕꯤ ꯅꯤꯡꯊꯧꯖꯝ, ꯆꯥꯛ ꯆꯥꯔꯕꯣ? ꯑꯣꯀꯦ, ꯆꯥꯖꯔꯦ꯫ ꯀꯥꯏꯗꯒꯤꯅꯣ ꯏꯕꯨꯡꯁꯦ? ꯔꯣꯖꯤꯕꯂꯥ ꯀꯣꯟꯊꯧꯖꯝ, ꯔꯣꯖꯤꯕꯂꯥ ꯀꯣꯟꯊꯧꯖꯝ, ꯑꯩ ꯍꯩꯔꯣꯛꯇꯒꯤꯅꯦ꯫ ꯀꯨꯝꯕꯒ ꯕ꯭ꯔꯤꯁ, ꯀꯨꯝꯕꯒꯤ ꯕ꯭ꯔꯤꯁꯀ, ꯀꯨꯝꯕꯒ ꯕ꯭ꯔꯤꯁꯀ ꯄꯛꯅꯕ꯭ꯔꯥ ꯍꯥꯏꯕ? ꯅꯨꯄꯥꯒꯤ ꯀꯔꯝꯕꯅꯣ ꯍꯥꯏꯕꯤꯔꯛꯑꯣ꯫ ꯅꯨꯄꯥꯅ ꯐ꯭ꯔꯥꯏꯗꯦ, ꯅꯨꯄꯤꯅ ꯋꯦꯅꯁꯗꯦ꯫ Friday, Saturday, Sunday, Monday, Tuesday, Wednesday. ꯄꯛꯅꯩ꯫ ꯊꯣꯛꯆꯣꯝ ꯁꯄꯅꯥ, ꯅꯨꯄꯥꯒꯤ ꯇꯨꯂꯥ, ꯅꯨꯄꯤꯒꯤ ꯃꯤꯊꯨꯟ꯫ ꯅꯨꯄꯥꯒꯤ ꯇꯨꯂꯥ, ꯅꯨꯄꯤꯒꯤ ꯃꯤꯊꯨꯟ ꯍꯥꯏꯕꯀꯣ꯫ ꯅꯨꯄꯥꯒꯤ ꯇꯨꯂꯥ, ꯅꯨꯄꯤꯒꯤ ꯃꯤꯊꯨꯟ꯫ ꯁꯤꯁꯨ ꯆꯥꯡ ꯑꯃꯗ ꯄꯛꯅꯩ꯫ ꯀ ꯋꯥꯕ ꯌꯥꯝ ꯃꯥꯜꯂꯦ꯫ ꯑꯣꯀꯦ, ꯋꯥꯏ꯫ ꯑꯩ ꯃꯌꯥꯝꯗ ꯂꯥꯏꯚ ꯊꯥꯁꯦꯅ ꯍꯥꯏꯕꯗꯨꯒꯤ ꯉꯥꯛꯇꯪ ꯊꯥꯕꯅꯤ, ꯀꯨꯏꯅꯗꯤ ꯊꯥꯔꯣꯏ꯫ ꯉꯁꯤꯁꯤ ꯂꯝ ꯌꯥꯝ ꯁꯥꯡꯅ ꯆꯠꯄ ꯍꯥꯏꯇꯥꯔꯦ, ꯒꯥꯔꯤ ꯃꯆꯥꯗꯀꯣ꯫ ꯄꯨꯔꯥ ꯀꯣꯏꯔꯨꯔꯦ, ꯅꯣꯡꯃꯥꯏꯈꯣꯡꯒ ꯀꯩꯀꯥ ꯌꯧꯔꯨꯔꯦ, then ꯑꯗꯒꯤ ꯁꯨꯝ ꯃꯣꯏꯔꯥꯡꯂꯣꯝꯗꯒꯤ ꯑꯃꯨꯛ ꯂꯥꯛꯄ, ꯆꯠꯈꯤꯕꯅ ꯋꯥꯉꯨꯔꯣꯝꯗ ꯆꯠꯈꯤꯕ, ꯀꯣꯏꯔ ꯂꯥꯛꯄ ꯍꯥꯏꯇꯥꯔꯦ, ꯔꯤꯡ ꯔꯥꯎꯟꯗ꯫ ꯑꯗꯨ ꯈꯤꯇꯪꯗꯤ ꯋꯥꯕꯅꯦ, ꯑꯗꯨꯅ ꯇꯨꯝꯗꯤ ꯇꯨꯝꯃꯗꯧꯅꯦ꯫ ꯃꯌꯥꯝꯒꯤ ꯑꯄꯥꯝꯕꯗꯨꯒꯤ ꯃꯇꯨꯡ ꯏꯟꯅ ꯉꯥꯛꯇꯪ ꯊꯥꯖꯔꯝꯕ ꯍꯥꯏꯇꯥꯔꯦ꯫ ꯑꯣꯀꯦ꯫ ꯅꯨꯄꯤꯅ ꯙꯅꯨ, ꯅꯨꯄꯥꯅ ꯑꯃꯔꯖꯤꯠ꯫ ꯌꯦꯛꯊꯣꯛꯅꯕꯁꯦ ꯀꯃꯥꯏꯅ ꯇꯧꯒꯦ? ꯌꯦꯛꯊꯣꯛꯅꯕ ꯐꯠꯇꯦ꯫ ꯇꯥꯃꯣ, ꯃꯤꯒꯤ ꯄꯩꯁꯥ ꯍꯥꯠꯄꯁꯦ ꯐꯕ꯭ꯔꯥ? ꯐꯠꯇꯦ, ꯐꯠꯇꯦ꯫ ꯑꯗꯨ ꯐꯠꯇꯕꯅꯤꯀꯣ꯫ ꯅꯨꯄꯥꯅ ꯀꯨꯝꯕ, ꯑꯗꯒꯤ ꯏꯊꯥꯏ ꯗꯥꯝꯗ ꯂꯥꯛꯑꯝꯃꯦ ꯉꯁꯤ꯫ ꯏꯊꯥꯏꯗ ꯂꯥꯛꯑꯦ, ꯑꯗꯨꯒ ꯅꯣꯡꯃꯥꯏꯈꯣꯡꯒ ꯌꯧꯕꯅꯦ ꯔꯣꯖꯤꯕꯂꯥ ꯀꯣꯟꯊꯧꯖꯝ꯫ ꯉꯁꯤ ꯂꯥꯛꯈꯤꯗꯧꯕꯁꯨ ꯂꯩꯔꯤ꯫ ꯑꯗꯒꯤ ꯆꯥꯛ ꯆꯥꯔꯕ? ꯆꯥꯔꯦ꯫ ꯁꯤꯁꯨ ꯄꯛꯅꯗ꯭ꯔꯦ, ꯃꯄꯣꯛ ꯅꯨꯃꯤꯠꯁꯨ ꯄꯛꯅꯗ꯭ꯔꯦ, ꯑꯗꯨ ꯉꯥꯛꯊꯣꯛꯅꯕ꯫ ꯌꯥꯝ ꯂꯨꯁꯤꯟꯕꯗꯨꯗꯤ ꯀꯣꯜꯗ ꯐꯖꯅ ꯁꯥꯟꯅꯁꯤꯀꯣ ꯃꯌꯥꯝ꯫ ꯑꯩ ꯀꯃꯦꯟ ꯌꯥꯝ ꯁꯥꯡꯕꯗꯤ ꯄꯥꯖꯔꯣꯏꯒꯦ ꯉꯁꯤꯗꯤ꯫ ꯈꯤꯇꯪ ꯋꯥꯔꯦ ꯍꯛꯆꯥꯡꯁꯦ꯫ ꯅꯨꯄꯥ ꯀꯨꯝꯕ ꯅꯨꯄꯤ ꯕ꯭ꯔꯤꯖ, ꯀꯨꯝꯕ ꯕ꯭ꯔꯤꯖ, ꯄꯨꯁꯄꯥ ꯈꯥꯏꯗꯦꯝꯒꯤ ꯀꯨꯝꯕꯒ ꯕ꯭ꯔꯤꯖꯀꯁꯦ ꯄꯛꯅꯩ꯫ ꯑꯗꯒꯤ ꯃꯟꯗꯦꯗ ꯀꯩ ꯔꯥꯁꯤ ꯑꯣꯏꯗꯣꯏꯅꯣ? ꯃꯟꯗꯦꯗ ꯄꯣꯛꯄꯩ ꯔꯥꯁꯤꯅꯦ ꯍꯥꯏꯅ ꯂꯩꯕ ꯅꯠꯇꯦꯀꯣ꯫ ꯇꯟꯕ ꯅꯨꯃꯤꯠꯇ ꯄꯣꯛ, ꯇꯠꯅꯕ ꯅꯨꯃꯤꯠꯇ ꯍꯥꯏꯗꯧ ꯃꯥꯜꯂꯦ꯫ ꯅꯨꯄꯥꯅ ꯋꯦꯅꯁꯗꯦ, ꯅꯨꯄꯤꯅ ꯃꯟꯗꯦ꯫ ꯋꯦꯅꯁꯗꯦ, ꯊꯔꯁꯗꯦ, ꯐ꯭ꯔꯥꯏꯗꯦ, ꯁꯦꯇꯔꯗꯦ, ꯁꯟꯗꯦ, ꯃꯟꯗꯦ꯫ ꯄꯛꯅꯩ꯫ ꯑꯗꯒꯤ ꯔꯥꯖꯀꯨꯃꯥꯔ ꯁꯤꯡꯍ꯫ ꯑꯣꯖꯥ, ꯅꯨꯄꯥꯅ ꯐ꯭ꯔꯥꯏꯗꯦ, ꯅꯨꯄꯤꯅ ꯁꯟꯗꯦ꯫ ꯐ꯭ꯔꯥꯏꯗꯦ, ꯁꯦꯇꯔꯗꯦ, ꯁꯟꯗꯦ꯫ ꯐꯠꯇꯦ꯫ ꯔꯥꯁꯤ ꯆꯞ ꯃꯥꯟꯅꯩ, ꯑꯗꯨꯅ ꯈꯔ ꯐꯒꯅꯤ꯫ ꯃꯟꯗꯦꯗ ꯀꯔꯤ ꯑꯣꯏꯗꯣꯏꯅꯣ? ꯑꯣꯀꯦ, ꯁꯤꯃꯈꯩꯁꯤ ꯄꯥꯔꯦ꯫ ꯗꯥ ꯁꯨꯔꯖꯤꯠ ꯀꯨꯃꯥꯔ, ꯈꯨꯃꯨꯛꯁꯝꯒꯤ ꯐꯣꯟ ꯅꯝꯕꯔ ꯏꯔꯛꯏꯗꯣ ꯂꯥꯜꯂꯦ, ꯑꯍꯨꯝ ꯑꯃ ꯋꯥꯠꯂꯦ ꯍꯥꯏꯕꯤꯌꯣ꯫ Okay, okay. Surjit Kumar ꯉꯁꯥꯏ ꯏꯈꯤꯕꯗꯣ ꯑꯝꯇꯪ ꯆꯦꯛ ꯇꯧꯕꯤꯌꯣ꯫ 7005983396 ꯑꯣꯏꯒꯗꯕ꯫ ꯑꯩꯁꯨ ꯉꯁꯤꯗꯤ ꯋꯥꯕꯅꯤꯅ ꯌꯥꯝ ꯐꯖꯅ ꯌꯦꯡꯖꯗ꯭ꯔꯦ ꯍꯥꯏꯇꯥꯔꯦꯀꯣ꯫ ꯀꯃꯦꯟꯁꯤꯁꯨ ꯋꯥꯔꯧꯕꯤꯕ ꯌꯥꯗꯦ꯫ ꯃꯌꯥꯝꯅ ꯑꯩꯉꯣꯟꯗ ꯑꯩ ꯉꯁꯤꯁꯤ ꯀꯩꯅꯣꯗ ꯑꯩꯈꯣꯏꯒꯤ ꯍꯤꯗꯥꯛ ꯄꯤꯕ ꯆꯠꯂꯨꯕ꯫ ꯑꯗꯨꯒ ꯍꯤꯗꯥꯛ ꯄꯤꯕꯁꯦ ꯁꯣꯝꯗꯒꯤ ꯆꯠꯂꯒ, ꯀꯛꯆꯤꯡꯗꯒꯤ ꯆꯠꯂꯒ, ꯀꯛꯆꯤꯡꯗꯒꯤ ꯋꯥꯒꯥꯏ, ꯋꯥꯒꯥꯏꯗꯒꯤ ꯁꯨꯝ ꯁꯨꯝ ꯆꯠꯂꯒ ꯎꯃꯥꯊꯦꯟꯒ ꯐꯥꯎꯗꯣꯛꯑꯒ ꯋꯥꯡꯖꯤꯡ ꯈꯨꯅꯧꯗꯒꯤ ꯋꯥꯉꯨ ꯐꯥꯎꯔꯒ ꯆꯠꯄꯗꯨꯅ ꯏꯊꯥꯏ ꯗꯥꯝꯗ ꯑꯃꯨꯛ, ꯋꯥꯉꯨꯗꯒꯤ ꯏꯊꯥꯏ ꯗꯥꯝ ꯆꯪꯁꯤꯜꯂꯦ, ꯏꯊꯥꯏ ꯗꯥꯝꯗꯒꯤ ꯑꯃꯨꯛ ꯅꯣꯡꯃꯥꯏꯈꯣꯡꯗ ꯑꯗꯨꯃꯥꯏꯅ ꯆꯠꯈꯤꯕ꯫ ꯂꯥꯛꯄꯅ ꯑꯃꯨꯛ ꯃꯣꯏꯔꯥꯡꯂꯣꯝꯗ ꯁꯨꯃꯥꯏꯅ ꯀꯣꯏꯔꯒ ꯔꯤꯡ ꯔꯥꯎꯟꯗ ꯂꯥꯛꯈꯤꯕ꯫ ꯑꯗꯨꯅ ꯈꯤꯇꯪ ꯒꯥꯔꯤ ꯃꯆꯥ ꯆꯠꯄꯅꯤꯅ ꯈꯔ ꯋꯥꯕ ꯍꯥꯏꯇꯥꯔꯦꯀꯣ꯫ ꯑꯗꯨꯝ ꯀꯃꯦꯟ ꯑꯩꯅ ꯌꯦꯡꯖꯔꯨꯕ ꯃꯇꯝꯗ ꯑꯩꯈꯣꯏꯒꯤ ꯉꯁꯤ ꯂꯥꯏꯚ ꯊꯥꯔꯣꯏꯗ꯭ꯔꯥ, ꯂꯥꯏꯚ ꯊꯥꯕꯤꯌꯨ ꯍꯥꯏꯅ ꯌꯥꯝ ꯀꯟꯅ ꯍꯥꯏꯅꯔꯝꯕ ꯃꯌꯥꯝꯗꯨꯗꯒꯤ ꯁꯨꯝ ꯅꯨꯡꯉꯥꯏꯗꯅ ꯑꯩ ꯉꯥꯏꯍꯥꯛꯇꯪ ꯊꯥꯖꯕꯅꯦ ꯉꯁꯤꯗꯤ꯫ ꯇꯥꯃꯣ ꯑꯝꯇ ꯍꯥꯏꯕꯤꯌꯣ, ꯀꯔꯝꯕꯒꯤꯅꯣ? ꯅꯨꯄꯥ ꯅꯨꯄꯤ ꯑꯅꯤꯃꯛ ꯃꯟꯗꯦ꯫ ꯃꯥꯟꯅꯕ ꯐꯠꯇꯦ꯫ ꯔꯥꯁꯤ ꯃꯥꯟꯅꯕꯗꯤ ꯐꯩ꯫ ꯑꯣꯀꯦ꯫ ꯑꯩ ꯀꯩꯅꯣꯝꯇ ꯍꯥꯏꯖꯒꯦ ꯃꯌꯥꯝ, with my humble request ꯀꯣ, ꯍꯧꯖꯤꯛ ꯃꯌꯥꯝꯅ ꯍꯪꯕꯤꯔꯛꯄꯁꯤꯡꯗꯣ ꯑꯩꯒꯤ ꯋꯥꯆꯞ ꯅꯝꯕꯔꯗꯨꯗ ꯂꯣꯏꯅ ꯏꯕꯤꯔꯛꯂꯣ, ꯑꯗꯨꯒ ꯑꯩ ꯄꯣꯊꯥ ꯄꯣꯊꯥꯅ ꯁꯨꯝ ꯃꯌꯥꯝ ꯔꯤꯄ꯭ꯂꯥꯏ ꯄꯤꯖꯔꯛꯑꯒꯦ꯫ ꯍꯌꯦꯡꯗꯤ ꯃꯄꯨꯡ ꯐꯥꯅ ꯁꯨꯝ ꯇꯧꯁꯦ ꯂꯥꯏꯚꯁꯦ꯫ ꯉꯁꯤꯗꯤ ꯑꯩ ꯂꯝꯁꯥꯡ ꯆꯠꯂꯨꯕꯒꯤ ꯈꯤꯇꯪ ꯋꯥꯏ ꯍꯥꯏꯇꯥꯔꯦꯀꯣ꯫ ꯁꯨꯝ ꯃꯌꯥꯝꯅ ꯍꯥꯏꯔꯛꯄꯗꯨꯒꯤ ꯅꯨꯡꯉꯥꯏꯇꯗꯅ ꯑꯩ ꯁꯨꯝ ꯇꯧꯖꯕꯅꯦ꯫ ꯃꯌꯥꯝꯅ ꯋꯥꯔꯧꯕ ꯇꯥꯔꯦ꯫ ꯑꯗꯨꯅ ꯐꯣꯟ ꯅꯝꯕꯔꯁꯤ ꯑꯃꯨꯛꯇꯒ ꯑꯩ ꯍꯥꯏꯖꯔꯛꯀꯦ, ꯃꯌꯥꯝ ꯏꯁꯤꯟꯕꯤꯔꯣ, ꯑꯗꯨꯒ ꯋꯥꯆꯞꯇ ꯁꯨꯝ ꯏꯕꯤꯔꯣ꯫ ꯃꯌꯥꯝꯅ ꯍꯪꯅꯤꯡꯕ ꯃꯈꯩꯁꯤꯡꯗꯣ ꯇꯞꯅ ꯇꯞꯅ, ꯍꯧꯖꯤꯛꯃꯛ ꯅꯠꯇ꯭ꯔꯒꯁꯨ ꯑꯩ ꯉꯥꯛꯇꯪ ꯂꯩꯔꯒ ꯑꯣꯏꯔꯁꯨ ꯇꯞꯅ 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 ꯃꯊꯪ ꯃꯊꯪ ꯑꯩ ꯈꯨꯝꯖꯔꯛꯑꯒꯦ꯫ ꯋꯥ ꯉꯥꯡꯈꯠꯂꯛꯄꯁꯤ ꯈꯤꯇꯪ ꯋꯥꯔꯦ ꯍꯥꯏꯇꯥꯔꯦ ꯉꯁꯤꯗꯤ꯫ ꯀꯪꯂꯩ ꯃꯄꯥꯔꯤ ꯈꯨꯃꯟꯆꯥ, ꯋꯥꯔꯧꯕꯤꯕ ꯌꯥꯗꯦ, ꯀꯩꯅꯣꯗ ꯏꯕꯤꯔꯛꯑꯣ ꯁꯨꯝ ꯑꯩꯒꯤ ꯋꯥꯆꯞꯇꯀꯣ꯫ ꯑꯗꯨꯒ ꯁꯨꯝ ꯈꯤꯇꯪ ꯋꯥꯔꯦ, ꯑꯗꯨꯅ ꯑꯩ ꯇꯁꯦꯡꯅ ꯍꯥꯏꯖꯔꯕꯅꯤ ꯉꯁꯤꯀꯣ꯫ ꯑꯩ ꯂꯥꯏꯚ, ꯍꯣꯏ, ꯍꯣꯔꯦꯟ ꯉꯥꯏꯍꯥꯛ ꯂꯩꯔ ꯊꯥꯁꯦꯅ ꯍꯥꯏꯈꯤꯕꯗꯨꯒꯤ ꯁꯨꯝ ꯅꯨꯡꯉꯥꯏꯇꯅ ꯊꯥꯗ꯭ꯔꯒꯗꯤ ꯅꯨꯡꯉꯥꯏꯔꯣꯏ ꯍꯥꯏꯅ ꯑꯃꯨꯛ ꯍꯟꯅ ꯀꯩꯅꯣꯁꯨ ꯏꯅꯤꯡꯗ꯭ꯔꯕ, ꯃꯤ ꯃꯌꯥꯝꯗꯨꯗ ꯂꯣꯏꯅ ꯀꯃꯦꯟ ꯏ ꯂꯩꯕꯗꯨ ꯅꯨꯡꯉꯥꯏꯔꯣꯏꯗꯕ꯫ ꯃꯤꯗꯤ ꯈꯤꯇꯪ ꯌꯥꯝꯃꯤ ꯉꯁꯤ ꯊꯥꯕꯤꯔꯝꯃꯤꯁꯤꯀꯣ꯫ ꯑꯗꯨꯅꯅꯦ, ꯂꯝꯁꯥꯡ ꯆꯠꯂꯨꯕ ꯈꯤꯇꯪ ꯋꯥꯕ ꯍꯥꯏꯇꯥꯔꯦ꯫ ꯑꯩ ꯅꯝꯕꯔ ꯍꯥꯏꯖꯔꯝꯒꯦ, ꯃꯌꯥꯝꯒꯤ ꯑꯄꯥꯝꯕ ꯈꯪꯅꯤꯡꯕꯁꯤꯡꯗꯣ ꯂꯣꯏꯅ ꯏꯕꯤꯔꯛꯂꯣ ꯋꯥꯆꯞꯇ꯫ ꯑꯗꯨꯒ ꯒ꯭ꯔꯨꯞꯇ ꯌꯥꯎꯕ ꯃꯈꯩ ꯑꯣꯏꯔꯁꯨ ꯒ꯭ꯔꯨꯞꯇ ꯁꯨꯝ ꯏꯕꯤꯔꯛꯂꯣ, ꯀꯩꯁꯨ ꯀꯥꯏꯗꯦ ꯀꯣ꯫ ꯑꯗꯨꯅ 7005983396꯫ ꯑꯃꯨꯛꯀ ꯍꯥꯏꯖꯔꯛꯀꯦ, 7005983396꯫ ꯁꯤꯗ ꯃꯌꯥꯝ ꯀꯣ, ꯁꯨꯝ ꯑꯩꯒꯤ ꯋꯥꯆꯞ ꯒ꯭ꯔꯨꯞꯇꯨꯗ ꯌꯥꯎꯕ ꯑꯣꯏꯔꯁꯨ ꯁꯨꯝ ꯊꯥꯕꯤꯔꯛꯂꯣ, ꯏꯕꯤꯔꯛꯂꯣ, ꯂꯣꯏꯅ ꯒ꯭ꯔꯨꯞꯇꯁꯨ ꯏꯕꯤꯔꯛꯑꯣ, ꯀꯩꯁꯨ ꯀꯥꯏꯗꯦ꯫ ꯄꯥꯔꯁꯣꯅꯦꯜꯗ ꯏꯕꯤꯅꯤꯡꯕ ꯂꯩꯔꯁꯨ ꯁꯨꯝ ꯏꯕꯤꯔꯛꯂꯣ ꯂꯣꯏꯅ꯫ ꯌꯥꯏꯀꯣ ꯃꯌꯥꯝ? ꯑꯗꯨꯅ ꯑꯣꯖꯥ ꯌꯥꯎꯕ ꯑꯄꯨꯟꯕ ꯂꯥꯏꯅꯤꯡ ꯒ꯭ꯔꯨꯞꯇ ꯍꯥꯏꯖꯔꯛꯀꯦ꯫ ꯌꯥꯏ, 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 ꯍꯥꯏꯕꯤꯔꯛꯑꯣ, ꯀꯩꯁꯨ ꯀꯥꯏꯗꯦ꯫ ꯑꯣꯀꯦ, ꯑꯗꯨꯃꯥꯏꯅ ꯇꯧꯁꯦ꯫ ꯈꯤꯇꯪ ꯋꯥ ꯉꯥꯡꯕꯁꯤ ꯈꯤꯇꯪ ꯋꯥꯔꯦ ꯍꯥꯏꯇꯥꯔꯦ ꯑꯩ ꯉꯁꯤꯗꯤ꯫ ꯂꯥꯏꯚ ꯊꯥꯔꯤꯃꯤꯅ ꯉꯥꯡꯗꯕꯁꯨ ꯌꯥꯔꯔꯣꯏ꯫ ꯉꯁꯥꯏ ꯃꯈꯩꯗꯤ ꯋꯥꯔꯝꯗꯦ, ꯁꯨꯝ ꯍꯦꯟꯒꯠꯂꯛꯄ ꯍꯥꯏꯇꯥꯔꯦꯀꯣ꯫ ꯍꯛꯆꯥꯡꯁꯤ ꯌꯥꯝ ꯋꯥꯍꯟꯕꯁꯨ ꯌꯥꯗ꯭ꯔꯤ꯫ ꯑꯩ ꯃꯌꯥꯝꯒꯤ ꯁꯦꯕꯥ ꯌꯥꯝ ꯇꯧꯖꯈꯤꯒꯦ, ꯑꯉꯝꯕ ꯊꯥꯛꯇ ꯀꯩꯒꯨꯝꯕ ꯈꯔꯗꯤ ꯇꯧꯈꯤꯒꯦ, ꯃꯌꯥꯝꯒ ꯄꯨꯟꯈꯤꯒꯦꯅ ꯌꯥꯝ ꯀꯟꯅ ꯈꯟꯖꯔꯤꯅꯦ꯫ ꯑꯗꯨꯅ ꯋꯥꯕ ꯌꯥꯗꯦ ꯍꯥꯏꯇꯥꯔꯦꯀꯣ꯫ ꯑꯣꯀꯦ, ꯑꯦꯕ꯭ꯔꯤꯋꯥꯟ, ꯋꯥꯔꯧꯕꯤꯕ ꯌꯥꯗꯦ꯫ ꯉꯁꯤꯒꯤ ꯑꯣꯏꯅꯗꯤ ꯑꯩ ꯂꯩꯃ ꯄꯣꯛꯄꯝ ꯑꯃꯔꯖꯤꯠ ꯌꯥꯝꯅ ꯁꯥꯎꯈ꯭ꯔꯕ ꯃꯥꯜꯂꯦ꯫ ꯆꯤꯟꯗꯤ ꯊꯤꯕꯤꯔꯅꯣ꯫ ꯃꯤ ꯌꯥꯝ ꯌꯥꯎꯔꯤꯕꯅꯦ꯫ ꯁꯨꯝ ꯑꯩ ꯍꯥꯏꯖꯕꯗꯨꯅꯦ꯫ ꯉꯁꯤꯅ ꯂꯣꯏꯕ ꯅꯠꯇꯦ, ꯃꯃꯥꯡꯗꯁꯨ ꯑꯩ ꯃꯌꯥꯝꯒꯤ ꯄꯦꯟꯅꯕ ꯌꯥꯝ ꯀꯟꯅ ꯍꯣꯠꯅꯖꯕꯅꯦ꯫ ꯑꯗꯨꯒ ꯆꯤꯟ ꯊꯤꯕꯗꯨꯃꯛꯇꯤ ꯅꯨꯡꯉꯥꯏꯇꯦ ꯃꯦꯁꯦꯖꯇ꯫ ꯑꯗꯨꯒ ꯑꯩ ꯃꯌꯥꯝꯒꯤ ꯉꯥꯏꯍꯥꯛꯇꯪ ꯑꯣꯏꯔꯁꯨ ꯄꯦꯟꯅꯅꯕ ꯍꯥꯏꯅ ꯇꯧꯖꯕꯅꯦ꯫ ꯑꯗꯨ ꯋꯥꯔꯛꯄꯒꯤ ꯍꯥꯏꯖꯕꯅꯦ꯫ ꯑꯦꯅꯤꯋꯦ, ꯌꯥꯝ ꯁꯥꯎꯕ ꯌꯥꯎꯔꯒꯁꯨ ꯁꯨꯝ ꯁꯥꯎꯕꯤꯔꯣ, ꯑꯩ ꯋꯥꯔꯧꯕꯤꯕ ꯌꯥꯗꯦ꯫ ꯉꯝꯕ ꯊꯥꯛꯇꯗꯤ ꯑꯩ ꯃꯌꯥꯝꯒꯤ ꯍꯣꯠꯅꯖꯔꯛꯀꯅꯤ, ꯑꯗꯨꯒ ꯑꯩ ꯊꯝꯖꯔꯒꯦ꯫ ꯍꯌꯦꯡ ꯑꯃꯨꯛ ꯎꯅꯔꯁꯤꯀꯣ ꯃꯌꯥꯝ꯫ ꯑꯩ ꯁꯥꯎꯕ ꯂꯩꯇꯦꯀꯣ ꯃꯌꯥꯝ꯫ ꯍꯌꯦꯡ ꯁꯣꯏꯗꯅꯃꯛꯀꯤ ꯎꯅꯔꯁꯤ ꯁꯨꯝ꯫ ꯊꯝꯖꯔꯒꯦ꯫ Good night, everyone.